ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯥꯟꯅꯔꯣꯏꯒꯤ ꯑꯦꯁꯣꯁꯤꯌꯦꯁꯟꯗ ꯑꯅꯤ ꯊꯣꯛꯄꯁꯤ ꯂꯦꯞꯄꯤꯌꯨ, ꯂꯩꯕꯥꯛꯀꯤ ꯊꯕꯛ ꯇꯧꯒꯦ ꯍꯥꯏꯔꯕꯗꯤ ꯀꯠꯊꯣꯛꯄꯅ ꯃꯥꯡ ꯊꯥꯕꯤꯌꯨ, ꯆꯤꯐ ꯃꯤꯅꯤꯁꯇꯔ꯫ 36ꯁꯨꯕ ꯅꯦꯁꯅꯦꯜ ꯒꯦꯝꯁꯇ ꯁꯔꯨꯛ ꯌꯥꯗꯨꯅ ꯂꯝꯗꯝ ꯑꯁꯤꯒꯤ ꯃꯥꯏ ꯄꯨꯔꯛꯄꯗ ꯅꯠꯇꯅ ꯒꯣꯜ ꯃꯦꯗꯜ ꯂꯧꯔꯛꯂꯕ ꯑꯃꯗꯤ ꯁꯔꯨꯛ ꯌꯥꯔꯨꯕ ꯁꯥꯟꯅꯔꯣꯏꯁꯤꯡꯕꯨ ꯇꯔꯥꯝꯅ ꯑꯣꯛꯄꯒꯤ ꯊꯧꯔꯝ ꯉꯁꯤ ꯈꯨꯃꯟ ꯂꯝꯄꯥꯛ ꯃꯦꯟ ꯁ꯭ꯇꯦꯗꯤꯌꯝꯗ ꯄꯥꯡꯊꯣꯛꯈ꯭ꯔꯦ꯫ ꯊꯧꯔꯝ ꯑꯗꯨꯗ ꯑꯊꯣꯏꯕ ꯃꯤꯊꯨꯡ ꯑꯣꯏꯅ ꯁꯔꯨꯛ ꯌꯥꯈꯤꯕ ꯆꯤꯐ ꯃꯤꯅꯤꯁꯇꯔ ꯑꯦꯟ ꯕꯤꯔꯦꯟ ꯍꯥꯏ, ꯂꯝꯗꯝ ꯑꯁꯤꯒꯤ ꯁꯥꯟꯅꯔꯣꯏꯁꯤꯡꯕꯨ ꯌꯣꯛꯈꯠꯅꯅꯕ ꯍꯣꯠꯅꯕꯗ ꯂꯩꯔꯤꯕ ꯇꯣꯉꯥꯟ ꯇꯣꯉꯥꯟꯕ ꯃꯁꯥꯟꯅꯒꯤ ꯑꯦꯁꯣꯁꯤꯌꯦꯁꯟ ꯄꯨꯟꯁꯤꯟꯅꯕꯒꯤ ꯃꯍꯨꯠꯇ ꯑꯅꯤ ꯊꯣꯛꯄꯒꯤ ꯆꯠꯅꯕꯤ ꯑꯃ ꯂꯥꯛꯂꯤꯕ ꯑꯁꯤ ꯊꯥꯗꯣꯛꯄꯤꯌꯨ꯫ ꯏꯁꯥꯒꯤ ꯏꯒꯣꯗ, ꯏꯁꯥꯒꯤ ꯄꯥꯔꯁꯣꯅꯦꯜ ꯑꯦꯖꯦꯟꯗꯥꯗ ꯃꯥꯡ ꯊꯥꯔꯕꯗꯤ ꯑꯦꯁꯣꯁꯤꯌꯦꯁꯟ ꯑꯃꯗꯤ ꯁꯥꯟꯅꯔꯣꯏꯁꯤꯡ ꯅꯣꯡꯃ ꯅꯣꯡꯃꯒꯤ ꯃꯥꯡꯁꯤꯜꯂꯛꯀꯅꯤ꯫ ꯂꯩꯕꯥꯛ ꯊꯕꯛ ꯇꯧꯒꯦ ꯍꯥꯏꯔꯕꯗꯤ ꯁꯦꯀ꯭ꯔꯤꯐꯥꯏꯁꯅ ꯃꯥꯡꯗ ꯊꯝꯂꯒ ꯊꯕꯛ ꯇꯧꯕꯤꯌꯨ꯫ ꯆꯤꯐ ꯃꯤꯅꯤꯁꯇꯔ ꯑꯣꯏꯕꯁꯤ ꯏꯁꯥꯅ ꯍꯦꯛꯇ ꯑꯣꯏꯒꯦ ꯈꯜꯂꯒ ꯑꯣꯏꯕ ꯌꯥꯕ ꯅꯠꯇꯦ꯫ ꯃꯤꯌꯥꯝꯒꯤ ꯑꯃꯗꯤ ꯂꯩꯕꯥꯛꯀꯤ ꯈꯜꯂꯕ ꯃꯇꯝꯗꯇ ꯃꯁꯥꯅ ꯃꯇꯤꯛ ꯆꯥꯕ ꯃꯤꯗ ꯑꯣꯏꯌꯨ ꯍꯥꯏꯅ ꯍꯥꯏꯔꯛꯀꯗꯕꯅꯤ꯫ ꯂꯝꯗꯝ ꯑꯁꯤꯒꯤ ꯁꯥꯟꯅꯔꯣꯏꯁꯤꯡꯒꯤ ꯈꯜꯂꯒ ꯆꯤꯐ ꯃꯤꯅꯤꯁꯇꯔꯒꯤ ꯁꯥꯟꯅꯔꯣꯏꯒꯤ ꯇꯦꯡꯕꯥꯡ ꯄꯤꯗꯨꯅ ꯃꯈꯣꯏꯒꯤ ꯑꯋꯥꯠ ꯑꯄꯥꯁꯤꯡ ꯈꯔꯗ ꯑꯣꯏꯔꯕꯁꯨ ꯃꯦꯟꯈꯠꯄ ꯉꯝꯅꯅꯕ ꯍꯣꯠꯅꯔꯤ꯫ ꯐꯨꯠꯕꯣꯜ ꯃꯁꯥꯟꯅꯗ ꯄꯥꯝꯖꯕꯁꯤꯡꯒꯤꯗꯃꯛ ꯐꯨꯠꯕꯣꯜ ꯒ꯭ꯔꯥꯎꯟ ꯃꯐꯝ ꯇꯔꯦꯠ ꯅꯤꯄꯥꯟꯗ ꯁꯥꯒꯠꯅꯅꯕ ꯍꯣꯠꯅꯔꯤ꯫ ꯃꯅꯤꯄꯨꯔ ꯑꯣꯂꯦꯝꯄꯤꯛ ꯄꯥꯔꯛ ꯁꯦꯝꯒꯠꯇꯨꯅ ꯂꯝꯗꯝ ꯑꯁꯤꯒꯤ ꯃꯤꯡꯆꯠ ꯄꯨꯔꯛꯈ꯭ꯔꯕꯁꯤꯡꯒꯤ ꯁ꯭ꯇꯦꯆꯨ ꯑꯃꯗꯤ ꯁꯥꯟꯅꯐꯝ ꯀꯌꯥ ꯊꯝꯂꯤꯕ ꯑꯁꯤ ꯌꯦꯡꯕꯤꯌꯨ꯫ ꯕꯤꯖꯦꯄꯤ ꯂꯩꯉꯥꯛꯅ ꯂꯥꯛꯄꯗꯒꯤ ꯉꯁꯤꯗꯤ ꯎꯐꯨꯜ ꯍꯧꯕ ꯂꯝꯕꯤ ꯀꯌꯥ ꯂꯩꯇ꯭ꯔꯦ, ꯊꯛꯅꯅꯕ ꯑꯐꯕ ꯏꯁꯤꯡ ꯊꯛꯇꯕ ꯀꯌꯥ ꯂꯩꯇ꯭ꯔꯦ ꯍꯥꯏꯔꯗꯨꯅ ꯃꯇꯝ ꯈꯔ ꯂꯩꯕꯥꯛꯀꯤꯗꯃꯛ ꯈꯟꯕꯗꯒꯤ ꯖꯔꯅꯦꯂꯤꯁꯇ ꯆꯪꯗꯨꯅ ꯊꯕꯛ ꯇꯧꯖꯔꯝꯃꯤ꯫ ꯃꯇꯝ ꯑꯗꯨꯗ ꯃꯍꯥꯛꯀꯤ ꯍꯣꯠꯅꯖꯃꯟꯗꯒꯤ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯄ꯭ꯔꯁꯤꯗꯦꯟꯠ ꯃꯤꯈꯜ ꯄꯥꯡꯊꯣꯛꯇꯅ ꯃꯍꯥꯛꯄꯨ ꯈꯟꯕ ꯑꯁꯤ ꯃꯅꯤꯄꯨꯔꯒꯤ ꯔꯦꯀꯣꯔꯗꯅꯤ ꯍꯥꯏꯈꯤ꯫ ꯅꯦꯁꯅꯦꯜ ꯑꯃꯗꯤ ꯏꯟꯇꯔꯅꯦꯁꯅꯦꯜꯒꯤ ꯇꯣꯔꯅꯥꯃꯦꯟꯠꯁꯤꯡꯗ ꯒꯣꯜ ꯃꯦꯗꯜ, ꯁꯤꯜꯚꯔ ꯃꯦꯗꯜ ꯑꯃꯗꯤ ꯕ꯭ꯔꯣꯟꯖ ꯃꯦꯗꯜ ꯂꯧꯔꯛꯄ ꯁꯥꯟꯅꯔꯣꯏꯁꯤꯡꯗ ꯄꯤꯔꯝꯕ ꯏꯟꯁꯦꯟꯇꯤꯚ ꯑꯦꯋꯥꯔꯗ ꯑꯗꯨꯁꯨ ꯆꯍꯤ ꯑꯁꯤꯗꯒꯤ ꯍꯦꯟꯒꯠꯂꯒꯅꯤ ꯍꯥꯏꯔꯗꯨꯅ ꯒꯣꯜ ꯃꯦꯗꯜ ꯂꯧꯔꯛꯄꯗ ꯂꯨꯄꯥ ꯂꯥꯈ 5, ꯁꯤꯜꯚꯔꯗ ꯂꯨꯄꯥ ꯂꯥꯈ 3 ꯑꯃꯗꯤ ꯕ꯭ꯔꯣꯟꯖꯇ ꯂꯨꯄꯥ ꯂꯥꯈ 2 ꯄꯤꯔꯒꯅꯤ꯫ ꯇꯤꯝꯒꯤ ꯑꯣꯏꯅ ꯒꯣꯜ ꯂꯧꯔꯛꯄꯗ ꯍꯥꯟꯅ ꯂꯨꯄꯥ ꯂꯥꯈ 10 ꯄꯤꯔꯝꯕ ꯑꯗꯨ ꯂꯨꯄꯥ ꯂꯥꯈ 15, ꯁꯤꯜꯚꯔꯗ ꯂꯨꯄꯥ ꯂꯥꯈ 10 ꯑꯃꯗꯤ ꯕ꯭ꯔꯣꯟꯖꯇ ꯂꯨꯄꯥ ꯂꯥꯈ 5ꯗ ꯍꯦꯟꯒꯠꯂꯒꯅꯤ꯫ ꯀꯣꯆꯀꯤ ꯑꯣꯏꯅ ꯂꯨꯄꯥ ꯂꯥꯈ 5ꯗꯒꯤ ꯂꯨꯄꯥ ꯂꯥꯈ 10, ꯂꯨꯄꯥ ꯂꯥꯈ 5 ꯑꯃꯗꯤ ꯂꯨꯄꯥ ꯂꯥꯈ 3ꯗ ꯍꯦꯟꯒꯠꯂꯒꯅꯤ ꯍꯥꯏꯅ ꯐꯣꯡꯗꯣꯛꯂꯗꯨꯅ ꯁꯥꯟꯅꯔꯣꯏꯁꯤꯡꯒꯤꯗꯃꯛ ꯍꯣꯠꯅꯔꯤꯕ ꯑꯁꯤꯗ ꯑꯦꯁꯣꯁꯤꯌꯦꯁꯟ ꯑꯃꯗꯤ ꯄ꯭ꯔꯁꯤꯗꯦꯟꯠꯁꯤꯡꯅ ꯃꯤꯌꯥꯝꯒ ꯇꯥꯟꯅꯗꯨꯅ ꯃꯁꯥ ꯃꯁꯥꯒꯤ ꯑꯄꯥꯝꯕꯗ ꯃꯥꯡ ꯊꯥꯔꯒ ꯊꯕꯛ ꯇꯧꯕꯤꯒꯅꯨ ꯍꯥꯏꯈꯤ꯫ ꯑꯈꯟꯅꯕ ꯃꯤꯊꯨꯡ ꯑꯣꯏꯅ ꯁꯔꯨꯛ ꯌꯥꯈꯤꯕ Youth Affairs and Sports Minister Govindas ꯀꯣꯟꯊꯧꯖꯝꯅ ꯍꯥꯏꯈꯤꯕꯗ, ꯁꯦꯟꯆꯨꯔꯤ ꯑꯁꯤꯗ ꯁ꯭ꯄꯣꯔꯠꯁꯅ ꯂꯝꯗꯝ ꯑꯁꯤꯒꯤ ꯂꯝꯖꯤꯡ ꯂꯝꯊꯥꯛ ꯑꯣꯏꯗꯨꯅ ꯃꯥꯂꯦꯝꯗ ꯁꯛ ꯇꯥꯛꯂꯤ꯫ ꯁ꯭ꯄꯣꯔꯠꯁ ꯌꯨꯅꯤꯚꯔꯁꯤꯇꯤ ꯁ꯭ꯇꯦꯠ ꯑꯁꯤꯗ ꯂꯩꯔꯕꯅꯤꯅ ꯍꯦꯟꯅ ꯐꯒꯠꯅꯅꯕ ꯊꯕꯛꯁꯤꯡ ꯄꯥꯏꯈꯠꯂꯤ꯫ ꯑꯗꯨꯕꯨ ꯍꯟꯗꯛ ꯆꯠꯈꯤꯕ ꯃꯁꯥꯟꯅꯁꯤꯡꯗ ꯁ꯭ꯇꯦꯠ ꯑꯁꯤꯗ ꯃꯦꯗꯜ ꯇꯦꯂꯤꯗ ꯍꯟꯊꯔꯛꯈꯤꯕ ꯑꯁꯤ ꯒꯚꯔꯟꯃꯦꯟꯠꯀꯤ ꯑꯁꯣꯏꯕꯅꯤ ꯍꯥꯏꯅ ꯄꯥꯎꯆꯦ ꯀꯌꯥꯗ ꯌꯥꯎꯔꯛꯈꯤꯕ ꯑꯗꯨ ꯒꯚꯔꯟꯃꯦꯟꯠꯀꯤ ꯑꯁꯣꯏꯕ ꯅꯠꯇꯦ꯫ ꯑꯦꯁꯣꯁꯤꯌꯦꯁꯟꯁꯤꯡꯅ ꯑꯅꯤ ꯊꯣꯛꯇꯨꯅ ꯑꯐꯕ ꯁꯥꯟꯅꯔꯣꯏ ꯈꯟꯗꯕꯗꯒꯤ ꯊꯣꯛꯂꯛꯄꯅꯤ꯫ ꯇꯤꯂꯤꯄꯇꯤꯗ ꯔꯤꯃꯣꯠ ꯀꯟꯇ꯭ꯔꯣꯜ IED ꯑꯃ ꯊꯝꯂꯝꯂꯦ꯫ ꯉꯁꯤ ꯑꯌꯨꯛ ꯄꯨꯡ 7 ꯂꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯇꯤꯂꯤꯄꯇꯤꯗ UGꯅꯤ ꯆꯤꯡꯅꯕꯁꯤꯡꯅ ꯔꯤꯃꯣꯠ ꯀꯟꯇ꯭ꯔꯣꯜ IED ꯑꯃ ꯊꯝꯂꯝꯂꯦ꯫ ꯃꯐꯝ ꯑꯗꯨꯗ ꯕꯣꯝꯅꯤ ꯆꯤꯡꯅꯕ ꯄꯣꯠꯁꯛ ꯑꯃ ꯂꯩꯔꯦ ꯍꯥꯏꯕ ꯄꯥꯎ ꯑꯃ ꯏꯝꯐꯥꯜ ꯏꯁ ꯗꯤꯁꯇ꯭ꯔꯤꯛ ꯄꯨꯂꯤꯁꯅ ꯐꯪꯕꯗꯒꯤ ꯈꯨꯗꯛꯇ ꯆꯪꯁꯤꯟꯈꯤꯕꯒ ꯂꯣꯏꯅꯅ ꯃꯐꯝ ꯑꯗꯨ ꯀꯣꯏꯁꯤꯟꯗꯨꯅ ꯊꯝꯈꯤ ꯍꯥꯏꯔꯤ꯫ ꯁ꯭ꯇꯦꯠ ꯄꯨꯂꯤꯁꯀꯤ ꯕꯣꯝ ꯗꯤꯇꯦꯛꯁꯟ ꯑꯦꯟ ꯗꯤꯁꯄꯣꯖꯦꯜ ꯁ꯭ꯀ꯭ꯋꯥꯗꯀꯤ ꯇꯤꯝꯅ IED ꯑꯗꯨ ꯑꯌꯨꯛ ꯄꯨꯡ 10 ꯃꯤꯅꯤꯠ 10 ꯇꯥꯕꯗ ꯑꯁꯣꯏ ꯑꯉꯥꯝ ꯌꯥꯎꯗꯅ ꯂꯧꯊꯣꯛꯈꯤ꯫ ꯑꯗꯨꯒ ꯑꯌꯨꯛ ꯄꯨꯡ 11 ꯃꯤꯅꯤꯠ 27 ꯔꯣꯝ ꯇꯥꯕꯗ ꯏꯝꯐꯥꯜ ꯏꯁꯀꯤ ꯅꯣꯡꯃꯥꯏꯖꯤꯡ ꯆꯤꯡ ꯔꯦꯟꯖꯇ ꯄꯨꯔꯒ ꯄꯣꯈꯥꯏꯍꯟꯈ꯭ꯔꯦ ꯍꯥꯏꯔꯤ꯫ ꯕꯣꯝ ꯑꯦꯛꯁꯄꯔꯠꯀꯤ ꯃꯇꯨꯡ ꯏꯟꯅ ꯉꯁꯤ ꯇꯤꯂꯤꯄꯇꯤꯗ ꯊꯝꯂꯝꯂꯤꯕ IED ꯑꯗꯨ ꯔꯤꯃꯣꯠ ꯀꯟꯇ꯭ꯔꯣꯜꯅꯤ, ꯑꯄꯨꯟꯕꯒꯤ ꯑꯔꯨꯝꯕꯅ ꯀꯦꯖꯤ 4ꯅꯤ꯫ ꯁꯤꯜꯚꯔ ꯄꯣꯠ ꯑꯃꯗ ꯁꯦꯝꯕ IED ꯑꯗꯨꯒꯤ ꯃꯅꯨꯡꯗ ꯁꯔꯀ꯭ꯌꯨꯠ ꯕꯣꯔꯗ ꯑꯃ, ꯏꯂꯦꯛꯇ꯭ꯔꯤꯛ ꯗꯤꯇꯣꯅꯦꯇꯔ, TNT slab piece ꯑꯍꯨꯝ, RDX ꯀꯦꯖꯤ 1, 19 ꯚꯣꯜꯠ ꯕꯦꯇꯔꯤ ꯑꯃꯁꯨꯡ ꯁ꯭ꯄ꯭ꯂꯤꯟꯇꯔ ꯑꯣꯏꯅ ꯕꯣꯜꯗꯨ ꯑꯃꯁꯨꯡ ꯅꯦꯜꯁ ꯌꯥꯎꯔꯝꯃꯤ꯫ ꯅꯤꯡꯁꯤꯡꯕ ꯌꯥꯕꯗꯤ ꯃꯇꯝ ꯈꯔꯒꯤ ꯃꯃꯥꯡꯗꯁꯨ ꯇꯤꯂꯤꯄꯇꯤꯗ ꯕꯣꯝ ꯄꯣꯈꯥꯏꯍꯟꯕꯒꯤ ꯊꯧꯗꯣꯛ ꯑꯅꯤ ꯂꯩꯈ꯭ꯔꯕꯅꯤ꯫ ꯉꯁꯤꯒꯤ ꯊꯧꯗꯣꯛ ꯑꯗꯨꯒ ꯃꯔꯤ ꯂꯩꯅꯅ ꯄꯣꯔꯣꯝꯄꯥꯠ ꯄꯨꯂꯤꯁ ꯁ꯭ꯇꯦꯁꯟꯅ ꯀꯦꯁ ꯑꯃ ꯂꯧꯈꯠꯈ꯭ꯔꯦ꯫ ꯈ꯭ꯋꯥꯏꯔꯝꯕꯟ ꯀꯩꯊꯦꯜꯒꯤ ꯏꯔꯥꯡꯗ ꯅꯨꯄꯤ ꯇꯔꯨꯛ ꯂꯩꯀꯠꯅꯈ꯭ꯔꯦ꯫ ꯈ꯭ꯋꯥꯏꯔꯝꯕꯟ ꯀꯩꯊꯦꯜꯒꯤ ꯇꯦꯝꯄꯔꯔꯤ ꯃꯥꯔꯀꯦꯠ ꯁꯦꯗꯇ ꯀꯩꯊꯦꯜ ꯐꯝꯕꯤꯁꯤꯡ ꯏꯔꯥꯡ ꯍꯧꯔꯛꯈ꯭ꯔꯦ꯫ ꯄꯨꯂꯤꯁꯀ ꯆꯥꯎꯅ ꯃꯨꯛꯅꯈ꯭ꯔꯦ꯫ ꯅꯨꯄꯤ ꯇꯔꯨꯛ ꯂꯩꯀꯠꯅꯈ꯭ꯔꯦ꯫ ꯊꯧꯗꯣꯛ ꯑꯁꯤ ꯉꯁꯤ ꯅꯨꯃꯤꯠ ꯌꯨꯡꯕ ꯃꯇꯨꯡꯗ ꯇꯦꯝꯄꯔꯔꯤ ꯃꯥꯔꯀꯦꯠ ꯁꯦꯗꯇ ꯀꯩꯊꯦꯜ ꯐꯝꯂꯤꯕ ꯏꯃꯥ ꯏꯕꯦꯜꯁꯤꯡꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟ ꯇꯝꯅ ꯂꯥꯛꯈꯤ꯫ ꯍꯟꯗꯛ IMCꯅ ꯇꯦꯝꯄꯔꯔꯤ ꯃꯥꯔꯀꯦꯠ ꯁꯦꯗꯀꯤ ꯀꯩꯊꯦꯜ ꯑꯌꯨꯛꯀꯤ ꯄꯨꯡ 6ꯇꯒꯤ ꯅꯨꯃꯤꯠ ꯌꯨꯡꯕ ꯄꯨꯡ 11 ꯐꯥꯎꯕꯗꯪ ꯐꯝꯕꯒꯤ ꯑꯌꯥꯕ ꯄꯤꯕꯒꯤ ꯑꯣꯔꯗꯔ ꯑꯗꯨ ꯍꯟꯗꯣꯛꯀꯗꯕꯅꯤ ꯍꯥꯏꯅ ꯍꯧꯔꯛꯈꯤꯕ ꯏꯔꯥꯡ ꯑꯗꯨꯗ ꯄꯨꯂꯤꯁꯅ ꯔꯨꯞꯃꯍꯜ ꯇꯦꯡꯀꯤ BD road ꯃꯆꯤꯟꯗ ꯑꯃꯨꯛ ꯍꯜꯂꯛꯇꯨꯅ ꯑꯣꯜ ꯑꯦꯁꯦꯝꯕ꯭ꯂꯤ ꯔꯣꯗ ꯂꯣꯝꯗ ꯑꯃꯨꯛ ꯂꯥꯛꯈꯤ꯫ ꯀꯩꯊꯦꯜ ꯐꯝꯕꯤꯁꯤꯡ ꯑꯗꯨ ꯄꯨꯂꯤꯁꯅ ꯑꯣꯜ ꯑꯦꯁꯦꯝꯕ꯭ꯂꯤ ꯃꯄꯥꯗ ꯊꯠꯇꯨꯅ ꯃꯈꯥꯗꯅ ꯆꯠꯍꯟꯈꯤꯗꯦ꯫ ꯈꯣꯏꯁꯥꯎꯅꯔꯕ ꯀꯩꯊꯦꯜ ꯐꯝꯕꯤꯁꯤꯡ ꯑꯗꯨꯗ ꯄꯨꯂꯤꯁꯀ ꯃꯨꯛꯅꯈꯤ꯫ ꯀꯩꯊꯦꯜ ꯐꯝꯕꯤꯁꯤꯡ ꯑꯗꯨ ꯇꯥꯟꯈꯥꯏꯅꯅꯕ ꯍꯣꯠꯅꯕꯗ ꯀꯦꯞꯁꯤ ꯒ꯭ꯔꯦꯅꯦꯗ, ꯃꯣꯔꯣꯛꯀꯤ ꯁ꯭ꯄ꯭ꯔꯦ ꯁꯤꯖꯤꯟꯅꯗꯨꯅ ꯇꯛꯊꯣꯛꯈꯤ꯫ ꯊꯧꯗꯣꯛ ꯑꯗꯨꯗ ꯅꯨꯄꯤ ꯇꯔꯨꯛꯀ ꯅꯨꯄꯤ ꯇꯔꯨꯛ ꯍꯦꯟꯅ ꯃꯤꯠ ꯊꯨꯞꯄ ꯑꯃꯗꯤ ꯋꯥꯟꯊꯕ ꯌꯥꯎꯕꯗꯒꯤ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ MP ꯁꯅꯥꯖꯥꯎꯕꯅ ꯂꯣꯛꯇꯥꯛ ꯄꯥꯠ ꯑꯃꯁꯨꯡ ꯀꯩꯕꯨꯜ ꯂꯝꯖꯥꯎ ꯅꯦꯁꯅꯦꯜ ꯄꯥꯔꯛ ꯌꯣꯛꯈꯠꯅꯅꯕ ꯄꯥꯔꯂꯤꯌꯥꯃꯦꯟꯠꯇ ꯄꯨꯈꯠꯈ꯭ꯔꯦ꯫ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯂꯣꯛꯇꯥꯛ ꯄꯥꯠ ꯑꯃꯁꯨꯡ ꯀꯩꯕꯨꯜ ꯂꯝꯖꯥꯎ ꯅꯦꯁꯅꯦꯜ ꯄꯥꯔꯛ ꯌꯣꯛꯈꯠꯇꯨꯅ ꯊꯝꯅꯅꯕ ꯄꯥꯔꯂꯤꯌꯥꯃꯦꯟꯠꯇ ꯄꯨꯈꯠꯈ꯭ꯔꯦ꯫ MP ꯂꯩꯁꯦꯝꯕ ꯁꯅꯥꯖꯥꯎꯕꯅ ꯉꯔꯥꯡ ꯐꯝꯈꯤꯕ ꯄꯥꯔꯂꯤꯌꯥꯃꯦꯟꯠ ꯃꯤꯐꯝꯗ ꯋꯥꯐꯝ ꯑꯁꯤ ꯄꯨꯈꯠꯂꯗꯨꯅ ꯍꯥꯏ, ꯂꯣꯛꯇꯥꯛ ꯍꯥꯏꯗ꯭ꯔꯣ ꯄ꯭ꯔꯣꯖꯦꯛ ꯑꯃꯗꯤ ꯏꯊꯥꯏ ꯗꯥꯝꯒꯤ ꯃꯦꯔꯤꯠ ꯄꯣꯏꯟꯠ ꯀꯌꯥ ꯂꯩꯔꯕꯁꯨ ꯃꯁꯤꯒꯤ ꯑꯣꯟꯅ ꯇꯩꯅꯕꯗ ꯗꯤꯃꯦꯔꯤꯠ ꯄꯣꯏꯟꯠ ꯀꯌꯥꯁꯨ ꯂꯩꯔꯤ ꯍꯥꯏꯕꯁꯤ ꯅꯥꯊꯩꯕ ꯌꯥꯔꯣꯏꯗꯕ ꯑꯃꯅꯤ꯫ ꯂꯣꯛꯇꯥꯛ ꯍꯥꯏꯗ꯭ꯔꯣ ꯄ꯭ꯔꯣꯖꯦꯛꯀꯤ ꯕꯦꯅꯤꯐꯤꯁꯔꯤ ꯁ꯭ꯇꯦꯠꯁꯤꯡ ꯑꯁꯤ ꯃꯅꯤꯄꯨꯔ, ꯅꯥꯒꯥꯂꯦꯟ, ꯑꯁꯥꯝ ꯑꯃꯗꯤ ꯃꯤꯖꯣꯔꯥꯝꯅꯤ ꯍꯥꯏꯕꯁꯤ ꯑꯆꯨꯝꯕꯅꯤ꯫ ꯃꯦꯒꯥꯋꯥꯠ 105 ꯄꯥꯋꯔ ꯖꯦꯅꯦꯔꯦꯁꯟꯒꯤ ꯃꯅꯨꯡꯗ ꯃꯅꯤꯄꯨꯔꯒꯤ ꯑꯣꯏꯅ ꯃꯦꯒꯥꯋꯥꯠ 35 ꯈꯛꯇꯃꯛ ꯁꯤꯖꯤꯟꯅꯗꯨꯅ ꯂꯥꯛꯂꯤ꯫ ꯑꯗꯨꯕꯨ ꯂꯦꯝꯍꯧꯔꯤꯕ ꯃꯦꯒꯥꯋꯥꯠ 70 ꯑꯗꯨꯅ ꯌꯨꯝꯊꯪꯅꯔꯤꯕ ꯁ꯭ꯇꯦꯠꯁꯤꯡꯗ ꯌꯣꯟꯊꯣꯛꯂꯤ꯫ ꯂꯣꯛꯇꯥꯛ ꯍꯥꯏꯗ꯭ꯔꯣ ꯄ꯭ꯔꯣꯖꯦꯛ ꯑꯃꯗꯤ ꯏꯊꯥꯏ ꯗꯥꯝꯒꯤ ꯗꯤꯃꯦꯔꯤꯠꯁꯤꯡ ꯑꯗꯨꯗꯤ ꯂꯧꯎ ꯁꯤꯡꯎ ꯌꯥꯕ ꯂꯩꯍꯥꯎ ꯆꯦꯟꯕ ꯂꯝ ꯍꯦꯛꯇꯔ 43,450 ꯔꯣꯝ ꯏꯁꯤꯡ ꯊꯨꯝꯖꯤꯟꯗꯨꯅ ꯃꯥꯡꯗꯨꯅ ꯂꯩꯔꯤ꯫ ꯑꯀꯣꯏꯕꯗ ꯈꯨꯟꯗꯥꯔꯤꯕ ꯃꯤꯌꯥꯝꯒꯤ ꯁꯣꯁꯤꯌꯣ ꯏꯀꯣꯅꯣꯃꯤꯛ ꯑꯃꯗꯤ ꯀꯜꯆꯔꯦꯜ ꯂꯥꯏꯐꯇ ꯁꯣꯛꯍꯜꯂꯤ꯫ ꯂꯣꯛꯇꯥꯛ ꯄꯥꯠꯀꯤ ꯑꯀꯣꯏꯕꯒꯤ ꯐꯤꯕꯝꯗ ꯏꯈꯪ ꯈꯪꯍꯧꯗꯅ ꯆꯥꯎꯅ ꯍꯣꯡꯂꯛꯂꯤ꯫ ꯂꯣꯛꯇꯥꯛ ꯄꯥꯠ ꯑꯁꯤ ꯅꯣꯡꯃ ꯅꯣꯡꯃꯒꯤ ꯊꯦꯟꯖꯤꯜꯂꯛꯂꯤ꯫ ꯀꯩꯕꯨꯜ ꯂꯝꯖꯥꯎ ꯅꯦꯁꯅꯦꯜ ꯄꯥꯔꯛꯀꯤ ꯏꯀꯣ ꯁꯤꯁꯇꯦꯝ ꯑꯃꯗꯤ ꯏꯟꯚꯥꯏꯔꯟꯃꯦꯟꯠꯇꯁꯨ ꯌꯥꯝꯅ ꯁꯣꯛꯍꯜꯂꯤ꯫ ꯍꯥꯏꯔꯤꯕ ꯄꯥꯠ ꯑꯁꯤ ꯃꯥꯂꯦꯝꯒꯤ ꯑꯣꯏꯅ ꯑꯃꯠꯇ ꯉꯥꯏꯔꯕ ꯐ꯭ꯂꯣꯇꯤꯡ ꯄꯥꯔꯛ ꯑꯃꯅꯤ, ꯂꯣꯏꯅꯅ ꯁꯉꯥꯏꯒꯤ ꯍꯧꯔꯛꯐꯝꯅꯤ꯫ ꯇꯥꯡꯂꯕ ꯁꯥ ꯃꯈꯜ ꯑꯁꯤ ꯃꯅꯤꯄꯨꯔꯒꯤ ꯁ꯭ꯇꯦꯠ ꯑꯦꯅꯤꯃꯦꯜꯁ ꯑꯣꯏꯔꯤꯕ ꯁꯉꯥꯏ ꯑꯁꯤ ꯄꯥꯔꯛ ꯑꯁꯤ ꯈꯛꯇꯗ ꯐꯪꯉꯤ꯫ ꯍꯧꯖꯤꯛ ꯁꯉꯥꯏꯒꯤ ꯃꯁꯤꯡ ꯑꯁꯤ 250ꯗꯒꯤ ꯍꯟꯊꯔꯦ ꯑꯃꯗꯤ ꯈꯨꯗꯣꯡꯊꯤꯅꯤꯡꯉꯥꯏ ꯑꯣꯏꯕ ꯁꯥ ꯃꯈꯜ ꯑꯣꯏꯔꯛꯂꯤ꯫ ꯍꯥꯏꯔꯤꯕ ꯈꯨꯗꯣꯡꯊꯤꯅꯤꯡꯉꯥꯏ ꯑꯣꯏꯔꯕ ꯐꯤꯕꯝ ꯑꯁꯤꯒꯤ ꯌꯦꯡꯗꯨꯅ ꯂꯩꯕꯥꯛ ꯑꯁꯤꯒꯤ ꯃꯔꯨ ꯑꯣꯏꯅ ꯁꯉꯥꯏ ꯀꯟꯅꯅꯕꯒꯤꯗꯃꯛ ꯂꯣꯛꯇꯥꯛ ꯄꯥꯠ ꯑꯃꯗꯤ ꯀꯩꯕꯨꯜ ꯂꯝꯖꯥꯎ ꯅꯦꯁꯅꯦꯜ ꯄꯥꯔꯛ ꯌꯣꯛꯈꯠꯇꯨꯅ ꯊꯝꯅꯅꯕ ꯂꯧꯈꯠꯄ ꯌꯥꯕ ꯊꯕꯛ ꯊꯧꯔꯝ ꯈꯨꯗꯤꯡꯃꯛ ꯂꯧꯈꯠꯄꯤꯌꯨ ꯍꯥꯏꯅ MP ꯂꯩꯁꯦꯝꯕ ꯁꯅꯥꯖꯥꯎꯕꯅ ꯍꯥꯎꯁꯀꯤ ꯈꯨꯠꯊꯥꯡꯗ ꯏꯟꯗꯤꯌꯥ ꯒꯚꯔꯟꯃꯦꯟꯠꯇ ꯇꯛꯁꯤꯟꯈꯤ꯫ ꯀꯨꯀꯤ ꯂꯥꯜꯍꯧꯕꯁꯤꯡꯒ ꯇꯧꯅꯔꯤꯕ ꯁꯨ ꯑꯦꯒ꯭ꯔꯤꯃꯦꯟꯠ ꯈꯨꯗꯛꯇ ꯋꯤꯗ꯭ꯔꯣ ꯇꯧꯗꯨꯅ ꯄꯤꯁ ꯇꯣꯛ ꯆꯠꯊꯕ ꯂꯦꯞꯀꯗꯕꯅꯤ ꯍꯥꯏꯅ ꯈꯣꯡꯖꯪ ꯆꯪꯁꯤꯟꯈ꯭ꯔꯦ꯫ ꯃ꯭ꯌꯥꯟꯃꯥꯔ ꯑꯣꯔꯤꯖꯤꯟ ꯑꯣꯏꯔꯤꯕ ꯀꯨꯀꯤ ꯃꯤꯑꯣꯏ ꯑꯅꯤꯅ ꯂꯨꯆꯤꯡꯕ ꯀꯨꯀꯤ ꯃꯤꯂꯤꯇꯦꯟꯠ ꯒ꯭ꯔꯨꯞꯁꯤꯡꯒ ꯍꯧꯖꯤꯛ ꯍꯧꯖꯤꯛ ꯚꯥꯔꯠ ꯁꯔꯀꯥꯔ ꯑꯃꯁꯨꯡ ꯁ꯭ꯇꯦꯠ ꯁꯔꯀꯥꯔ ꯑꯅꯤꯒ ꯁꯨ ꯑꯦꯒ꯭ꯔꯤꯃꯦꯟꯠ ꯁꯥꯏꯟ ꯇꯧꯅꯗꯨꯅ ꯄꯤꯁ ꯇꯣꯛ ꯆꯠꯊꯔꯤꯕꯁꯤ ꯈꯨꯗꯛꯇ ꯇꯣꯛꯀꯗꯕꯅꯤ ꯍꯥꯏꯅ ꯉꯁꯤꯁꯨ People's Alliance for Peace and Progress Manipur, PAPPMꯒꯤ ꯃꯤꯠꯌꯦꯡ ꯃꯈꯥꯗ ꯀꯣꯡꯕ ꯏꯃꯥ ꯀꯩꯊꯦꯜꯅ ꯁꯤꯟꯗꯨꯅ ꯀꯣꯡꯕ ꯕꯖꯥꯔꯗ ꯋꯥꯀꯠ ꯃꯤꯐꯝ ꯆꯠꯊꯈ꯭ꯔꯦ꯫ ꯋꯥꯀꯠ ꯈꯣꯡꯖꯪ ꯑꯗꯨꯗ ꯁꯔꯨꯛ ꯌꯥꯈꯤꯕꯁꯤꯡꯅ ꯐꯣꯡꯗꯣꯔꯛꯈꯤꯕꯗ, ꯚꯥꯔꯠ ꯁꯔꯀꯥꯔ ꯑꯃꯁꯨꯡ ꯁ꯭ꯇꯦꯠ ꯁꯔꯀꯥꯔꯒ ꯍꯧꯖꯤꯛ ꯍꯧꯖꯤꯛ KNO, KNA ꯑꯃꯗꯤ UPF, ZRF, ZROꯒꯁꯨ ꯁꯥꯏꯟ ꯇꯧꯗꯨꯅ ꯄꯤꯁ ꯇꯣꯛ ꯆꯠꯊꯔꯤꯕ ꯑꯁꯤ ꯌꯥꯅꯤꯡꯗꯦ꯫ ꯃ꯭ꯌꯥꯟꯃꯥꯔ ꯑꯣꯔꯤꯖꯤꯟ ꯑꯣꯏꯕ ꯐꯣꯔꯦꯅꯔ ꯑꯅꯤꯅ ꯂꯨꯆꯤꯡꯕ ꯀꯨꯀꯤ ꯂꯥꯜꯍꯧꯕꯁꯤꯡ ꯑꯁꯤꯅ ꯆꯠꯊꯕ ꯁꯨ ꯑꯦꯒ꯭ꯔꯤꯃꯦꯟꯠ ꯈꯨꯗꯛꯇ ꯋꯤꯗ꯭ꯔꯣ ꯇꯧꯒꯗꯕꯅꯤ꯫ ꯕ꯭ꯔꯤꯇꯤꯁꯅ ꯀꯨꯀꯤꯅꯤ ꯍꯥꯏꯅ ꯊꯣꯜꯂꯝꯕ ꯑꯗꯨꯒ ꯃꯁꯥꯅꯗꯤ ꯊꯥꯗꯧꯅꯤ ꯍꯥꯏꯅ ꯅꯤꯡꯊꯧꯖꯕ ꯀꯥꯡꯂꯨꯞꯁꯤꯡ ꯑꯁꯤ ꯑꯌꯥꯝꯕꯅ ꯃꯅꯤꯄꯨꯔꯒꯤ ꯃꯄꯥꯟꯗꯒꯤ ꯂꯥꯛꯇꯨꯅ ꯂꯝꯗꯝ ꯑꯁꯤꯗ ꯈꯨꯟꯗꯥꯔꯛꯈꯤꯕꯅꯤ꯫ ꯂꯨꯁꯥꯏ ꯍꯤꯜꯁ ꯍꯥꯏꯅ ꯃꯇꯝ ꯑꯃꯗ ꯈꯪꯅꯔꯝꯕ ꯑꯗꯨꯒ ꯍꯧꯖꯤꯛꯅ ꯃꯤꯖꯣꯔꯥꯝ ꯍꯥꯏꯅ ꯈꯪꯅꯔꯤꯕ ꯂꯝꯗꯝ ꯑꯃꯁꯨꯡ ꯀꯁꯥꯔ ꯇꯝꯄꯥꯛꯀꯤ ꯑꯀꯣꯏꯕꯗ ꯂꯩꯔꯤꯕ ꯆꯤꯡꯈꯣꯡ ꯆꯤꯡꯌꯥꯗ ꯈꯨꯟꯗꯥꯔꯝꯕ ꯍꯥꯏꯔꯤꯕ ꯀꯥꯡꯕꯨꯁꯤꯡ ꯑꯁꯤ ꯂꯨꯁꯥꯏꯁꯤꯡꯅ ꯇꯛꯊꯣꯔꯛꯄꯗꯒꯤ ꯃꯅꯤꯄꯨꯔꯗ ꯆꯪꯁꯤꯜꯂꯛꯈꯤꯕꯅꯤ꯫ ꯂꯣꯏꯅꯅ ꯃꯇꯝ ꯑꯗꯨꯗ ꯃꯅꯤꯄꯨꯔꯒꯤ ꯅꯤꯡꯊꯧ ꯑꯣꯏꯅ ꯄꯥꯜꯂꯝꯕ ꯅꯔꯁꯤꯡ ꯃꯍꯥꯔꯥꯖꯅ 1844ꯗꯒꯤ 50ꯒꯤ ꯃꯇꯝꯗ ꯈꯣꯡꯖꯥꯏ ꯍꯥꯏꯅꯁꯨ ꯈꯪꯅꯕ ꯐꯨꯔꯨꯞꯁꯤꯡ ꯑꯁꯤ ꯂꯝꯗꯝ ꯑꯁꯤꯗ ꯈꯨꯟꯗꯥꯍꯟꯈꯤꯕꯅꯤ ꯍꯥꯏꯕꯁꯤ ꯑꯔꯤꯕ ꯂꯥꯏꯔꯤꯛꯁꯤꯡꯗ ꯃꯌꯦꯛ ꯁꯦꯡꯅ ꯌꯥꯎꯔꯤꯕꯅꯤ꯫ ꯂꯨꯁꯥꯏ ꯍꯤꯜꯁ ꯑꯃꯁꯨꯡ ꯅꯥꯒꯥ ꯍꯤꯜꯁ ꯍꯥꯏꯅ ꯈꯪꯅꯔꯝꯕ ꯃꯐꯝꯁꯤꯡ ꯑꯗꯨꯗ ꯈꯨꯟꯗꯥ ꯂꯩꯇꯥꯔꯝꯕꯁꯤꯡ ꯑꯗꯨꯒꯤ ꯃꯥꯌꯣꯛꯇ ꯈꯣꯡꯖꯥꯏꯁꯤꯡ ꯑꯁꯤ ꯕ꯭ꯔꯤꯇꯤꯁꯅ ꯈꯨꯠꯂꯥꯏ ꯑꯣꯏꯅ ꯁꯤꯖꯤꯟꯅꯔꯝꯈꯤꯕꯅꯤ꯫ ꯕ꯭ꯔꯤꯇꯤꯁꯅ ꯃꯈꯣꯏꯕꯨ ꯇꯤ ꯒꯥꯔꯗꯦꯟ ꯑꯃꯗꯤ ꯂꯂꯣꯟ ꯏꯇꯤꯛ ꯇꯧꯕꯒꯤ ꯂꯝꯕꯤꯁꯤꯡ ꯉꯥꯛ ꯁꯦꯟꯅꯅꯕꯒꯤ ꯁꯤꯐꯥꯏ ꯚꯤꯂꯦꯖ ꯍꯥꯏꯅ ꯕ꯭ꯔꯤꯇꯤꯁꯀꯤ ꯍꯤꯡꯊꯤꯅꯕ ꯈꯨꯜꯁꯤꯡꯒꯤ ꯃꯔꯛꯇ ꯈꯨꯟꯗꯥ ꯂꯩꯇꯥꯍꯟꯗꯨꯅ ꯃꯈꯣꯏꯕꯨ ꯂꯣꯏꯂꯝ ꯁꯟꯗꯣꯛꯄ ꯀꯥꯡꯕꯨꯁꯤꯡ ꯑꯗꯨꯅ ꯈꯨꯠꯂꯥꯏ ꯑꯣꯏꯅ ꯁꯤꯖꯤꯟꯅꯗꯨꯅ ꯂꯥꯛꯈꯤꯕꯅꯤ꯫ ꯑꯃꯔꯣꯝꯗ ꯃꯩꯇꯩꯅ ꯑꯀꯥꯝꯍꯥꯎ ꯍꯥꯏꯅ ꯈꯪꯅꯕ ꯁꯣꯞꯇꯦ ꯀꯥꯡꯂꯨꯞꯇꯒꯤ ꯊꯣꯔꯛꯂꯒ ꯃꯅꯤꯄꯨꯔꯒꯤ ꯃꯍꯥꯔꯥꯖꯅ ꯂꯝꯗꯝ ꯑꯁꯤꯗ ꯈꯨꯟꯗꯥꯍꯟꯈꯤꯕꯅꯤ꯫ ꯍꯥꯏꯔꯤꯕ ꯀꯥꯡꯂꯨꯞꯁꯤꯡ ꯑꯗꯨ ꯉꯁꯤ ꯆꯨꯔꯆꯥꯟꯄꯨꯔꯗ ꯈꯨꯟꯗꯥꯔꯤꯕ ꯄꯥꯏꯇꯦ ꯀꯥꯡꯂꯨꯞꯁꯤꯡ ꯑꯁꯤꯅꯤ꯫ ꯃꯍꯥꯔꯥꯖ ꯅꯔꯁꯤꯡꯒꯤ ꯃꯇꯝꯗ ꯈꯣꯡꯖꯥꯏꯁꯤꯡ ꯑꯗꯨꯒ ꯃꯍꯥꯔꯥꯖ ꯆꯟꯗ꯭ꯔꯒꯤꯔꯤꯒꯤ ꯃꯇꯝꯗꯅ ꯈꯣꯡꯖꯥꯏꯁꯤꯡ ꯑꯁꯤ ꯃꯅꯤꯄꯨꯔꯗ ꯈꯨꯟꯗꯥ ꯂꯩꯇꯥꯍꯟꯈꯤꯕꯅꯤ꯫ ꯃꯈꯣꯏꯁꯤꯡ ꯑꯗꯨꯒꯤ ꯃꯔꯛꯇꯒꯤ ꯀꯌꯥ ꯑꯃꯅ ꯃꯍꯥꯔꯥꯖꯀꯤ ꯁꯤꯐꯥꯏ ꯑꯣꯏꯕꯗ ꯅꯠꯇꯅ ꯈꯣꯡꯖꯥꯏꯁꯤꯡ ꯑꯁꯤ ꯃꯩꯇꯩꯁꯤꯡꯒ ꯅꯨꯡꯁꯤ ꯆꯥꯟꯅꯅ ꯂꯩꯔꯛꯈꯤꯕꯅꯤ꯫ ꯃꯁꯤꯒꯤ ꯃꯊꯛꯇ ꯈꯣꯡꯖꯥꯏ ꯃꯌꯥꯝ ꯑꯃ ꯃꯅꯤꯄꯨꯔꯤ ꯑꯣꯏꯅ ꯑꯣꯜꯂꯒ ꯃꯍꯥꯔꯥꯖꯀꯤ ꯊꯧꯒꯜ ꯇꯧꯗꯨꯅ ꯂꯩꯈꯤꯕꯒꯤ ꯋꯥꯔꯤ ꯀꯌꯥꯁꯨ ꯂꯩꯔꯤ꯫ ꯏꯪ 1891, 92ꯒꯤ ꯃꯇꯝꯗ NSCN-IMꯅ ꯈꯣꯡꯖꯥꯏꯁꯤꯡ ꯑꯁꯤ ꯃꯤꯍꯥꯠ ꯃꯤꯄꯨꯟ ꯆꯠꯊꯗꯨꯅ ꯇꯥꯟꯊꯣꯔꯛꯄ ꯃꯇꯝ ꯑꯗꯨꯗ ꯃꯩꯇꯩꯒꯤ ꯂꯝꯁꯤꯡꯗ ꯆꯪꯖꯐꯝ ꯄꯤꯗꯨꯅ ꯈꯨꯟꯗꯥ ꯂꯩꯇꯥꯍꯟꯈꯤꯕ ꯑꯁꯤꯃꯛ ꯐꯨꯔꯨꯞ ꯑꯁꯤꯒ ꯑꯐꯕ ꯃꯔꯤ ꯂꯩꯅꯕꯒꯤ ꯃꯌꯦꯛ ꯂꯥꯔꯕ ꯈꯨꯗꯝꯅꯤ꯫ ꯑꯗꯨꯕꯨ ꯃ꯭ꯌꯥꯟꯃꯥꯔ ꯑꯣꯔꯤꯖꯤꯟ ꯑꯣꯏꯔꯤꯕ KNO, KNAꯒꯤ ꯂꯨꯆꯤꯡꯕ PS Haokip ꯑꯃꯁꯨꯡ ZRO, ZRAꯒꯤ ꯂꯨꯆꯤꯡꯕ ꯊꯥꯡꯂꯦꯟꯄꯥꯎ ꯑꯁꯤ ꯃꯩꯇꯩꯁꯤꯡ ꯑꯃꯁꯨꯡ ꯈꯣꯡꯖꯥꯏꯁꯤꯡꯒꯤ ꯃꯔꯛꯇ ꯅꯨꯡꯁꯤꯅꯗꯕ ꯁꯤꯜꯂꯤꯕꯁꯤꯡꯒꯤ ꯃꯅꯨꯡꯗ ꯃꯁꯛ ꯅꯥꯏꯕ ꯃꯤꯑꯣꯏꯁꯤꯡꯅꯤ꯫ KNO, KNAꯒꯤ ꯂꯨꯆꯤꯡꯕ PS Haokip ꯑꯁꯤ ꯃ꯭ꯌꯥꯟꯃꯥꯔꯒꯤ ꯃꯣꯜꯅꯣꯏ ꯈꯨꯜꯗ ꯄꯣꯛꯈꯤꯕ, ꯑꯗꯨꯒ ꯅꯥꯒꯥꯂꯦꯟꯒꯤ ꯑꯥꯈꯦꯟ ꯚꯤꯂꯦꯖꯇ ꯆꯥꯎꯔꯛꯈꯤꯕꯅꯤ, ꯑꯗꯨꯒ ZRO, ZRAꯒꯤ ꯂꯨꯆꯤꯡꯕ ꯊꯥꯡꯂꯤꯟ ꯄꯥꯎ ꯑꯁꯤꯅ ꯃ꯭ꯌꯥꯟꯃꯥꯔꯒꯤ ꯄꯥꯟꯋꯥꯜ ꯚꯤꯂꯦꯖ, ꯆꯤꯟ ꯁ꯭ꯇꯦꯠꯇ ꯄꯣꯛꯇꯨꯅ ꯃ꯭ꯌꯥꯟꯃꯥꯔꯒꯤ MP ꯐꯥꯎꯕ ꯑꯣꯏꯔꯝꯂꯕ ꯃꯤꯁꯛꯅꯤ꯫ ꯍꯥꯏꯔꯤꯕ ꯃ꯭ꯌꯥꯟꯃꯥꯔ ꯅꯦꯁꯅꯦꯜꯁꯤꯡ ꯑꯁꯤꯅ ꯂꯨꯆꯤꯡꯕ ꯂꯥꯜꯍꯧꯂꯨꯞꯁꯤꯡ ꯑꯁꯤꯒ 2008ꯗ ꯄꯤꯁ ꯇꯣꯛ ꯆꯠꯊꯅꯕ ꯚꯥꯔꯠ ꯁꯔꯀꯥꯔ ꯑꯃꯁꯨꯡ ꯁ꯭ꯇꯦꯠ ꯁꯔꯀꯥꯔꯒꯁꯨ ꯁꯥꯏꯟ ꯇꯧꯅꯈꯤꯕ ꯑꯁꯤ ꯌꯥꯝꯅ ꯂꯥꯏꯕꯛ ꯊꯤꯕꯅꯤ꯫ ꯁꯨꯒꯤ ꯈꯨꯗꯣꯡꯆꯥꯕ ꯂꯧꯔꯒ ꯍꯥꯏꯔꯤꯕ ꯀꯨꯀꯤ ꯂꯥꯜꯍꯧꯕꯁꯤꯡ ꯑꯁꯤꯅ ꯀꯥꯅꯤ ꯊꯥꯕꯒꯤ ꯊꯕꯛꯇ ꯃꯇꯦꯡ ꯄꯥꯡꯁꯤꯟꯕ, ꯗ꯭ꯔꯒ ꯂꯂꯣꯟꯕꯗ ꯁꯧꯒꯠꯄ ꯑꯃꯗꯤ ꯃ꯭ꯌꯥꯟꯃꯥꯔꯗꯒꯤ ꯃꯤꯑꯣꯏ ꯀꯌꯥ ꯂꯝꯗꯝ ꯑꯁꯤꯗ ꯄꯨꯁꯤꯜꯂꯛꯇꯨꯅ ꯈꯨꯟꯗ ꯂꯩꯇꯥꯍꯟꯕꯒꯤ ꯊꯕꯛ ꯆꯠꯊꯔꯦ ꯍꯥꯏꯕꯁꯤ ꯌꯥꯝꯅ ꯃꯌꯦꯛ ꯂꯥꯔꯕ ꯈꯨꯗꯝꯅꯤ꯫ ꯍꯥꯏꯔꯤꯕ ꯊꯧꯑꯣꯡꯁꯤꯡ ꯑꯁꯤ ꯃꯈꯥ ꯇꯥꯅ ꯑꯗꯨꯃꯛ ꯆꯠꯊꯔꯕꯗꯤ ꯂꯝꯗꯝ ꯑꯁꯤꯗ ꯃꯤꯍꯥꯠ ꯃꯤꯄꯨꯟ ꯑꯃꯁꯨꯡ ꯈꯠꯅ ꯆꯩꯅꯕꯇꯅ ꯊꯜꯂꯕ ꯂꯝꯗꯝ ꯑꯃ ꯍꯥꯏꯕꯗꯨ ꯁꯣꯏꯗꯅ ꯑꯣꯏꯔꯛꯂꯣꯏ ꯍꯥꯏꯅꯤꯡꯉꯥꯏ ꯂꯩꯇꯦ꯫ ꯃꯔꯝ ꯑꯗꯨꯅ ꯚꯥꯔꯠ ꯁꯔꯀꯥꯔ ꯑꯃꯁꯨꯡ ꯁ꯭ꯇꯦꯠ ꯁꯔꯀꯥꯔ ꯑꯅꯤꯅ ꯃ꯭ꯌꯥꯟꯃꯥꯔ ꯅꯦꯁꯅꯦꯜ ꯑꯅꯤ ꯑꯁꯤꯅ ꯂꯨꯆꯤꯡꯕ ꯀꯨꯀꯤ ꯃꯤꯂꯤꯇꯦꯟꯠꯁꯤꯡꯒ ꯁꯨ ꯁꯥꯏꯟ ꯇꯧꯅꯔꯤꯕꯁꯤ ꯈꯨꯗꯛꯇ ꯋꯤꯗ꯭ꯔꯣ ꯇꯧꯅꯗꯨꯅ ꯄꯤꯁ ꯇꯣꯛ ꯆꯠꯊꯕ ꯂꯦꯞꯀꯗꯕꯅꯤ꯫ ꯂꯣꯏꯅꯅ ꯂꯝꯗꯝ ꯑꯁꯤꯗ ꯈꯨꯟꯗꯥ ꯂꯩꯇꯥꯁꯤꯜꯂꯤꯕ ꯃꯤꯇꯣꯞꯁꯤꯡ ꯈꯟꯗꯣꯛꯇꯨꯅ ꯃꯔꯝꯗꯝꯗ ꯍꯜꯍꯟꯈꯤꯅꯕ ꯊꯕꯛꯁꯤꯡ ꯁꯔꯀꯥꯔꯅ ꯑꯊꯨꯕꯗ ꯄꯥꯏꯈꯠꯀꯗꯕꯅꯤ ꯍꯥꯏꯔꯤ꯫ ꯑꯇꯣꯞꯄ ꯏꯗꯤꯇꯣꯔꯤꯌꯦꯜꯒꯤ ꯀꯂꯝ ꯑꯃꯗ ꯐꯨꯠꯕꯣꯜꯒꯤ ꯃꯤꯇ꯭ꯔꯪ꯫ ꯀꯇꯥꯔꯅ ꯌꯨꯝꯕꯨ ꯑꯣꯏꯔꯗꯨꯅ ꯍꯧꯈꯤꯕ ꯅꯕꯦꯝꯕꯔ 20ꯗꯒꯤ ꯆꯠꯊꯔꯛꯈꯤꯕ ꯐꯤꯐꯥ ꯋꯥꯔꯜ ꯀꯞ ꯂꯣꯏꯈ꯭ꯔꯦ꯫ ꯗꯤꯁꯦꯝꯕꯔ 18ꯗ ꯗꯤꯐꯦꯟꯗꯤꯡ ꯆꯦꯝꯄꯤꯌꯟ ꯐ꯭ꯔꯥꯟꯁ ꯑꯃꯁꯨꯡ ꯀꯞ ꯑꯁꯤꯒꯤ ꯐꯦꯚꯣꯔꯥꯏꯠ ꯇꯤꯝ ꯑꯥꯔꯖꯦꯟꯇꯤꯅꯥ ꯑꯅꯤꯒꯤ ꯃꯔꯛꯇ ꯁꯥꯟꯅꯈꯤꯕ ꯃꯦꯆ ꯑꯗꯨꯗꯤ ꯃꯤꯌꯥꯝ ꯄꯨꯝꯅꯃꯛꯁꯨ ꯂꯣꯏꯅꯃꯛ ꯌꯦꯡꯕꯤꯔꯝꯒꯅꯤ ꯍꯥꯏꯅ ꯈꯜꯂꯤ꯫ ꯌꯥꯝꯅꯃꯛ ꯊ꯭ꯔꯤꯂꯔ ꯑꯣꯏꯈꯤꯕ ꯃꯦꯆ ꯑꯗꯨꯒꯤ ꯑꯄꯤꯕ ꯃꯇꯝꯗ ꯒꯣꯜ 2-2 ꯆꯟꯅꯗꯨꯅ ꯗ꯭ꯔꯣ ꯇꯥꯈ꯭ꯔꯕ ꯃꯇꯨꯡꯗ, ꯑꯦꯛꯁꯇ꯭ꯔꯥ ꯇꯥꯏꯝꯗꯁꯨ ꯇꯤꯝ ꯑꯅꯤꯒꯤ ꯒꯣꯜ ꯑꯃꯃꯝ ꯆꯟꯅꯗꯨꯅ ꯑꯗꯨꯗꯁꯨ ꯑꯃꯨꯛ ꯍꯟꯅ ꯗ꯭ꯔꯣ ꯇꯥꯈꯤꯕꯅꯤ꯫ ꯃꯃꯩꯗ ꯄꯦꯅꯥꯜꯇꯤ ꯁꯨꯠ ꯑꯥꯎꯠꯇ ꯑꯥꯔꯖꯦꯟꯇꯤꯅꯥꯅ 4-2ꯗ ꯃꯥꯏ ꯄꯥꯛꯇꯨꯅ ꯀꯨꯝꯖꯥ 1986ꯀꯤ ꯃꯇꯨꯡꯗ ꯑꯥꯔꯖꯦꯟꯇꯤꯅꯥꯅ ꯐꯤꯐꯥ ꯋꯥꯔꯜ ꯀꯞꯀꯤ ꯃꯄꯨ ꯑꯣꯏꯕ ꯉꯝꯈꯤꯕꯅꯤ꯫ ꯑꯥꯔꯖꯦꯟꯇꯤꯅꯥꯅ ꯗꯤꯐꯦꯟꯗꯤꯡ ꯆꯦꯝꯄꯤꯌꯟ ꯐ꯭ꯔꯥꯟꯁꯄꯨ ꯃꯥꯏꯊꯤꯕ ꯄꯤꯔꯝꯂꯒ ꯐꯤꯐꯥ ꯋꯥꯔꯜ ꯀꯞꯀꯤ ꯃꯄꯨ ꯑꯣꯏꯕ ꯉꯝꯈꯤꯕ ꯑꯁꯤꯗ ꯑꯥꯔꯖꯦꯟꯇꯤꯅꯥꯒ ꯀꯦꯞꯇꯦꯟ ꯑꯣꯏꯔꯤꯕ ꯂꯤꯑꯣꯅꯦꯜ ꯃꯦꯁꯤꯒꯤ ꯃꯁꯤꯡ ꯌꯥꯝꯂꯕ ꯐꯦꯟ ꯀꯌꯥ ꯑꯃꯅ ꯍꯔꯥꯎ ꯅꯨꯡꯉꯥꯏꯕꯁꯨ ꯑꯉꯛꯄ ꯐꯪꯅ ꯐꯣꯡꯗꯣꯛꯅꯔꯤꯕꯅꯤ꯫ ꯍꯧꯖꯤꯛ ꯐꯨꯠꯕꯣꯜ ꯋꯥꯔꯜꯗ ꯈ꯭ꯋꯥꯏꯗꯒꯤ ꯃꯥꯡꯖꯤꯟ ꯊꯥꯅ ꯂꯩꯔꯤꯕ ꯐꯨꯠꯕꯣꯂꯔ ꯑꯅꯤ ꯍꯥꯏꯔꯒꯗꯤ ꯄꯣꯔꯇꯨꯒꯥꯜꯒꯤ ꯈ꯭ꯔꯤꯁꯇꯤꯌꯥꯅꯣ ꯔꯣꯅꯥꯜꯗꯣ ꯑꯃꯁꯨꯡ ꯑꯥꯔꯖꯦꯟꯇꯤꯅꯥꯒꯤ ꯂꯤꯑꯣꯅꯦꯜ ꯃꯦꯁꯤꯅꯤ꯫ ꯃꯈꯣꯏ ꯑꯅꯤꯃꯛ ꯐꯤꯐꯥ ꯋꯥꯔꯜ ꯀꯞꯇ ꯀꯨꯝꯖꯥ 2006ꯇꯒꯤ ꯁꯥꯟꯅꯕ ꯍꯧꯔꯛꯈꯤꯕꯅꯤ꯫ ꯆꯍꯤꯗ ꯔꯣꯅꯥꯜꯗꯣꯅ ꯃꯦꯁꯤꯗꯒꯤ ꯈꯔ ꯍꯟꯖꯔꯕꯁꯨ ꯃꯈꯣꯏ ꯑꯅꯤ ꯑꯁꯤ ꯑꯉꯛꯄ ꯐꯪꯅ ꯀꯝꯄꯤꯇꯤꯇꯤꯚ ꯑꯣꯏꯔꯗꯨꯅ ꯂꯥꯛꯈꯤꯕꯅꯤ꯫ ꯔꯣꯅꯥꯜꯗꯣꯅ ꯀꯨꯝꯖꯥ 2010ꯗꯒꯤ ꯄꯣꯔꯇꯨꯒꯥꯜꯒꯤ ꯅꯦꯁꯅꯦꯜ ꯇꯤꯝꯒꯤ ꯀꯦꯞꯇꯦꯟ ꯑꯣꯏꯔꯗꯨꯅ ꯃꯍꯥꯛꯀꯤ ꯂꯩꯕꯥꯛꯄꯨ ꯂꯨꯆꯤꯡꯂꯗꯨꯅ ꯀꯇꯥꯔ ꯋꯥꯔꯜ ꯀꯞ ꯐꯥꯎꯕ ꯂꯥꯛꯈꯤꯕꯅꯤ꯫ ꯑꯗꯨꯕꯨ ꯃꯍꯥꯛꯀꯤ ꯂꯩꯕꯥꯛ ꯑꯁꯤꯗꯤ ꯀꯇꯥꯔ ꯐꯥꯏꯅꯦꯜꯒꯤ ꯁ꯭ꯇꯦꯖꯗꯒꯤ ꯂꯥꯟꯊꯣꯛꯄ ꯉꯝꯗꯅ ꯅꯤꯡꯕ ꯀꯥꯏꯅ ꯑꯗꯨꯕꯨ ꯃꯍꯥꯛꯀꯤ ꯂꯩꯕꯥꯛ ꯑꯁꯤꯗꯤ ꯀ꯭ꯋꯥꯔꯇꯔ ꯐꯥꯏꯅꯦꯜꯒꯤ ꯁ꯭ꯇꯦꯖꯇꯒꯤ ꯂꯥꯟꯊꯣꯛꯄ ꯉꯝꯗꯅ ꯅꯤꯡꯕ ꯀꯥꯏꯅ ꯂꯩꯍꯧꯈꯤꯕ ꯉꯥꯛꯅꯤ꯫ ꯑꯗꯨꯒ ꯅꯥꯀꯜ ꯑꯃꯔꯣꯝꯗꯅ ꯃꯦꯁꯤꯅ ꯃꯍꯥꯛꯀꯤ ꯂꯩꯕꯥꯛ ꯑꯥꯔꯖꯦꯟꯇꯤꯅꯥꯒꯤ ꯀꯦꯞꯇꯦꯟ ꯑꯣꯏꯅ ꯊꯧꯗꯥꯡ ꯂꯧꯕ ꯍꯧꯔꯛꯈꯤꯕꯅ ꯀꯨꯝꯖꯥ 2014ꯒꯤ ꯋꯥꯔꯜ ꯀꯞꯇꯒꯤꯅꯤ꯫ ꯍꯥꯏꯔꯤꯕ ꯆꯍꯤ ꯑꯁꯤꯗ ꯑꯥꯔꯖꯦꯟꯇꯤꯅꯥ ꯐꯥꯏꯅꯦꯜꯗ ꯖꯔꯃꯅꯤꯒꯤ ꯃꯈꯨꯠꯇ ꯃꯥꯏꯊꯤꯕ ꯅꯪꯂꯗꯨꯅ ꯅꯤꯡꯕ ꯀꯥꯏꯈꯤꯕꯅꯤ꯫ ꯀꯨꯝꯖꯥ 2018ꯒꯤ ꯑꯦꯗꯤꯁꯟꯗꯅ ꯐ꯭ꯔꯦꯟꯁꯀꯤ ꯃꯈꯨꯠꯇ ꯄ꯭ꯔꯤ ꯀ꯭ꯋꯥꯔꯇꯔ ꯐꯥꯏꯅꯦꯜꯗ ꯃꯥꯏꯊꯤꯕ ꯅꯪꯂꯗꯨꯅ ꯀꯞꯀꯤ ꯃꯌꯥꯏ ꯋꯥꯏ ꯅꯤꯡꯕ ꯀꯥꯏꯅ ꯂꯩꯍꯧꯈꯤꯕꯅꯤ꯫ ꯑꯗꯨꯒ ꯍꯟꯗꯛꯀꯤ ꯑꯦꯗꯤꯁꯟ ꯑꯁꯤꯗꯅ ꯃꯈꯣꯏꯕꯨ ꯃꯃꯥꯡꯒꯤ ꯑꯦꯗꯤꯁꯟꯗ ꯃꯥꯏꯊꯤꯕ ꯄꯤꯔꯝꯕ ꯐ꯭ꯔꯦꯟꯁꯄꯨ ꯂꯃꯟ ꯈꯨꯝꯂꯗꯨꯅ ꯀꯞ ꯑꯁꯤꯒꯤ ꯃꯄꯨ ꯑꯣꯏꯕ ꯉꯝꯈꯤꯕꯅꯤ꯫ ꯐꯨꯠꯕꯣꯂꯔ ꯑꯃꯒꯤ ꯄꯨꯟꯁꯤꯗ ꯃꯪꯖꯔꯤꯕ ꯈ꯭ꯋꯥꯏꯗꯒꯤ ꯆꯥꯎꯕ ꯃꯪ ꯑꯃ ꯍꯥꯏꯔꯕꯗꯤ ꯃꯍꯥꯛꯀꯤ ꯂꯩꯕꯥꯛꯀꯤ ꯔꯤꯄ꯭ꯔꯖꯦꯟ ꯇꯧꯔꯗꯨꯅ ꯐꯤꯐꯥ ꯋꯥꯔꯜ ꯀꯞ ꯁꯥꯟꯅꯕ ꯑꯃꯗꯤ ꯆꯦꯝꯄꯤꯌꯟ ꯑꯃꯨꯛꯇꯪ ꯑꯣꯏꯖꯔꯕꯗꯤ ꯍꯥꯏꯕꯁꯤꯅꯤ꯫ ꯍꯥꯏꯔꯤꯕ ꯃꯪꯂꯥꯟ ꯑꯁꯤ ꯄꯨꯔꯗꯨꯅ ꯔꯣꯅꯥꯜꯗꯣ ꯑꯃꯁꯨꯡ ꯃꯦꯁꯤ ꯍꯟꯗꯛꯀꯤ ꯀꯊꯥꯔ ꯋꯥꯔꯜ ꯀꯞ ꯑꯁꯤꯗ ꯂꯥꯛꯈꯤꯕꯅꯤ꯫ ꯔꯣꯅꯥꯜꯗꯣꯒꯤ ꯇꯤꯝ ꯄꯣꯔꯇꯨꯒꯥꯜ ꯑꯁꯤ ꯃꯃꯥꯡꯊꯛꯇ ꯐꯨꯠꯕꯣꯜꯒꯤ ꯐꯤꯜꯗ ꯑꯗꯨꯛ ꯍꯛꯅ ꯃꯃꯤꯡ ꯂꯩꯔꯛꯄ ꯂꯩꯕꯥꯛ ꯑꯃꯗꯤ ꯑꯣꯏꯔꯛꯄ ꯅꯠꯇꯦ꯫ ꯍꯣꯏ, ꯃꯈꯣꯏꯒꯤ ꯂꯩꯕꯥꯛꯇꯒꯤ ꯂꯨꯏꯁ ꯐꯤꯒꯣꯅꯆꯤꯡꯕ ꯃꯁꯛ ꯅꯥꯏꯔꯕ ꯄ꯭ꯂꯦꯌꯔ ꯊꯣꯛꯈꯤꯗꯕꯗꯤ ꯅꯠꯇꯦ꯫ ꯑꯗꯨꯕꯨ ꯃꯥꯂꯦꯝꯒꯤ ꯃꯤꯌꯥꯝꯗ ꯄꯣꯔꯇꯨꯒꯥꯜ, ꯄꯣꯔꯇꯨꯒꯥꯜ ꯍꯥꯏꯅ ꯁꯣꯟꯍꯟꯈꯤꯕ ꯑꯁꯤꯗꯤ ꯔꯣꯅꯥꯜꯗꯣ ꯊꯣꯛꯂꯛꯈꯤꯕꯗꯒꯤꯅꯤ꯫ ꯃꯈꯣꯏꯒꯤ ꯂꯩꯕꯥꯛꯅ ꯐꯨꯠꯕꯣꯜꯒꯤ ꯐꯤꯜꯗ ꯍꯧꯖꯤꯛ ꯐꯥꯎꯕ ꯊꯝꯂꯤꯕ ꯈ꯭ꯋꯥꯏꯗꯒꯤ ꯆꯥꯎꯕ ꯔꯦꯀꯣꯔꯗ ꯍꯥꯏꯕ ꯇꯥꯔꯕꯗꯤ ꯀꯨꯝꯖꯥ 2006ꯀꯤ ꯐꯤꯐꯥ ꯋꯥꯔꯜ ꯀꯞꯇ ꯁꯦꯃꯤꯐꯥꯏꯅꯦꯜ ꯌꯧꯈꯤꯕ ꯑꯃꯗꯤ ꯀꯨꯝꯖꯥ 2016ꯀꯤ ꯌꯨꯔꯣ ꯀꯞꯀꯤ ꯆꯦꯝꯄꯤꯌꯟ ꯑꯣꯏꯈꯤꯕ ꯑꯁꯤꯅꯤ꯫ ꯀꯨꯝꯖꯥ 2016ꯇ ꯄꯣꯔꯇꯨꯒꯥꯜꯅ ꯆꯦꯝꯄꯤꯌꯟ ꯑꯣꯏꯈꯤꯕ ꯐꯥꯏꯅꯦꯜ ꯃꯦꯆ ꯑꯁꯤꯗꯁꯨ ꯔꯣꯅꯥꯜꯗꯣ ꯁꯣꯛꯄꯅ ꯃꯔꯝ ꯑꯣꯏꯔꯗꯨꯅ ꯃꯦꯆꯀꯤ 25 ꯆꯠꯄ ꯃꯤꯅꯤꯠꯇ ꯐꯤꯜꯗꯒꯤ ꯃꯄꯥꯟ ꯊꯣꯔꯛꯈꯤꯕꯅꯤ꯫ ꯑꯗꯨꯒ ꯅꯥꯀꯜ ꯑꯃꯔꯣꯝꯗ ꯑꯥꯔꯖꯦꯟꯇꯤꯅꯥꯗꯤ ꯐꯤꯐꯥ ꯋꯥꯔꯜ ꯀꯞ ꯍꯧꯔꯛꯄꯒꯤ ꯁꯔꯨꯛ ꯑꯁꯨꯝꯃꯛ ꯌꯥꯔꯗꯨꯅ ꯂꯥꯛꯂꯤꯕ ꯂꯩꯕꯥꯛ ꯑꯃꯅꯤ꯫ ꯀꯨꯝꯖꯥ 1970ꯗ ꯀ꯭ꯋꯥꯂꯤꯐꯥꯏ ꯑꯣꯏꯈꯤꯗꯕ ꯑꯗꯨ ꯅꯠꯇꯅ, ꯃꯁꯤꯒꯤ ꯃꯊꯛꯇ ꯀꯨꯝꯖꯥ 1978 ꯑꯃꯁꯨꯡ ꯀꯨꯝꯖꯥ 1986ꯇꯁꯨ ꯆꯦꯝꯄꯤꯌꯟ ꯑꯣꯏꯈ꯭ꯔꯕꯅꯤ꯫ ꯍꯧꯖꯤꯛ ꯐꯥꯎꯕꯗ ꯑꯥꯔꯖꯦꯟꯇꯤꯅꯥꯅ ꯐꯤꯐꯥ ꯋꯥꯔꯜ ꯀꯞꯀꯤ ꯐꯥꯏꯅꯦꯜ ꯇꯔꯨꯛꯂꯛ ꯁꯥꯟꯅꯈ꯭ꯔꯦ꯫ ꯃꯁꯤꯒꯤ ꯃꯅꯨꯡꯗ ꯍꯟꯗꯛꯀꯤ ꯀꯇꯥꯔ ꯋꯥꯔꯜ ꯀꯞꯀꯤ ꯆꯦꯝꯄꯤꯌꯟ ꯑꯣꯏꯈꯤꯕ ꯑꯁꯤ ꯊꯥꯔꯒ ꯑꯍꯨꯝꯂꯛ ꯆꯦꯝꯄꯤꯌꯟ ꯑꯣꯏꯈ꯭ꯔꯦ꯫ ꯅꯦꯁꯟ ꯑꯅꯤ ꯑꯁꯤꯅ ꯐꯨꯠꯕꯣꯜꯒꯤ ꯐꯤꯜꯗ ꯂꯩꯔꯤꯕ ꯔꯦꯀꯣꯔꯗꯁꯤꯡ ꯑꯁꯤ ꯌꯦꯡꯂꯨꯔꯒꯗꯤ ꯑꯥꯔꯖꯦꯟꯇꯤꯅꯥꯅ ꯁꯥꯊꯤꯅ ꯍꯦꯜꯂꯤ ꯍꯥꯏꯕ ꯌꯥꯏ꯫ ꯅꯦꯁꯟ ꯑꯅꯤꯒꯤ ꯔꯦꯀꯣꯔꯗꯀꯤ ꯋꯥꯐꯝ ꯑꯁꯤꯗꯒꯤ ꯅꯥꯊꯩꯔꯛꯂꯒ ꯔꯣꯅꯥꯜꯗꯣ ꯑꯃꯁꯨꯡ ꯃꯦꯁꯤꯒꯤ ꯄꯥꯔꯁꯣꯅꯦꯜ ꯑꯣꯏꯕ ꯔꯦꯀꯣꯔꯗꯇ ꯂꯥꯛꯂꯕꯁꯨ ꯃꯦꯁꯤꯅ ꯐꯤꯐꯥ ꯋꯥꯔꯜ ꯀꯞꯇ ꯔꯦꯀꯣꯔꯗ ꯐꯖꯕ ꯍꯦꯜꯂꯒꯅꯤ ꯍꯥꯏꯕꯁꯤꯁꯨ ꯑꯆꯨꯝꯕ ꯑꯣꯏꯔꯒꯅꯤ꯫ ꯑꯗꯨꯕꯨ ꯃꯈꯣꯏ ꯑꯅꯤ ꯑꯁꯤ ꯍꯧꯖꯤꯛꯀꯤ ꯃꯤꯔꯣꯜꯅ ꯀꯩꯗꯧꯅꯨꯡꯗ ꯈꯛ ꯀꯥꯎꯔꯔꯣꯏꯗꯕ ꯐꯨꯠꯕꯣꯂꯔꯗꯤ ꯁꯣꯏꯗꯅ ꯑꯣꯏꯍꯧꯔꯒꯅꯤ꯫ ꯃꯈꯣꯏꯒꯤ ꯃꯃꯥꯡꯗ ꯐꯨꯠꯕꯣꯜꯒꯤ ꯂꯥꯏꯄꯣꯛꯅꯤ ꯍꯥꯏꯅꯔꯤꯕ ꯄꯦꯂꯦ, ꯃꯥꯔꯥꯗꯣꯅꯥ, ꯄ꯭ꯂꯦꯇꯤꯅꯤ, ꯖꯤꯀꯣ, ꯖꯤꯗꯥꯟꯅꯆꯤꯡꯕ ꯃꯈꯣꯏ ꯑꯁꯤ ꯃꯈꯣꯏꯒꯤ ꯄ꯭ꯂꯦ ꯌꯦꯡꯍꯧꯕꯁꯤꯅ ꯂꯥꯏꯕꯛꯅꯤ ꯍꯥꯏꯅ ꯍꯧꯖꯤꯛꯁꯨ ꯁꯣꯟꯅꯔꯤꯕ ꯑꯁꯤꯅꯤ꯫ ꯍꯧꯖꯤꯛꯇꯤ ꯀꯇꯥꯔ ꯋꯥꯔꯜ ꯀꯞꯁꯨ ꯂꯣꯏꯈ꯭ꯔꯕꯅꯤꯅ ꯃꯈꯣꯏꯒꯤ ꯋꯥꯔꯤꯁꯨ ꯂꯣꯏꯁꯤꯜꯂꯛꯂꯒꯅꯤ꯫ ꯑꯗꯨꯕꯨ ꯐꯨꯠꯕꯣꯜꯒꯤ ꯑꯦꯛꯁꯄꯔꯠ ꯀꯌꯥ ꯑꯃꯅ ꯀꯨꯝꯖꯥ 2026ꯗ ꯄꯥꯡꯊꯣꯛꯀꯗꯧꯔꯤꯕ ꯐꯤꯐꯥ ꯋꯥꯔꯜ ꯀꯞꯇ ꯀꯔꯝ ꯀꯔꯝꯕ ꯄ꯭ꯂꯦꯌꯔꯁꯤꯡꯅ ꯃꯁꯛ ꯊꯣꯛꯄ ꯄꯔꯐꯣꯔꯃꯦꯟꯁ ꯄꯤꯔꯛꯄ ꯌꯥꯕꯒꯦ ꯍꯥꯏꯅ ꯈꯟꯅ ꯅꯩꯅꯕꯗꯤ ꯍꯧꯈ꯭ꯔꯦ꯫ ꯀꯨꯝꯖꯥ 2018ꯗ ꯐ꯭ꯔꯦꯟꯁꯇ ꯋꯥꯔꯜ ꯀꯞꯀꯤ ꯃꯄꯨ ꯑꯣꯏꯈꯤꯕ ꯑꯦꯗꯤꯁꯟ ꯑꯁꯤꯗ ꯌꯪ ꯏꯃꯔꯖꯤꯡ ꯄ꯭ꯂꯦꯌꯔꯒꯤ ꯃꯅꯥ ꯐꯪꯈꯤꯕ ꯐ꯭ꯔꯦꯟꯁꯀꯤ ꯑꯦꯝꯕꯥꯄꯦꯅ ꯍꯟꯗꯛꯀꯤ ꯐꯥꯏꯅꯦꯜ ꯃꯦꯆ ꯅꯨꯃꯤꯠꯇ ꯎꯠꯈꯤꯕ ꯑꯉꯛꯄ ꯐꯪꯂꯕ ꯄꯔꯐꯣꯔꯃꯦꯟꯁ ꯑꯗꯨꯅ ꯃꯥꯂꯦꯝꯒꯤ ꯃꯤꯌꯥꯝꯕꯨ ꯑꯃꯨꯛ ꯍꯟꯅ ꯃꯤꯠ ꯊꯛꯍꯟꯈ꯭ꯔꯕꯅꯤ꯫ ꯃꯦꯆꯀꯤ ꯑꯍꯥꯟꯕ ꯍꯥꯐꯇ ꯃꯁꯛ ꯎꯔꯝꯗꯕ ꯑꯦꯝꯕꯥꯄꯦꯅ ꯁꯦꯀꯦꯟ ꯍꯥꯐꯇ ꯁꯥꯟꯅꯔꯛꯈꯤꯕ ꯑꯉꯛꯄ ꯐꯪꯂꯕ ꯈꯨꯁꯥꯟꯅ ꯑꯗꯨꯅ ꯃꯔꯝ ꯑꯣꯏꯔꯒ ꯃꯦꯆꯀꯤ 80 ꯑꯃꯁꯨꯡ 81 ꯆꯠꯄ ꯃꯤꯅꯤꯠꯇ ꯒꯣꯜ ꯑꯅꯤ ꯊꯨꯅ ꯆꯟꯁꯤꯟꯗꯨꯅ ꯃꯥꯂꯦꯝꯒꯤ ꯃꯤꯌꯥꯝꯕꯨ ꯊꯛ ꯊꯛ ꯅꯤꯛꯍꯟꯈꯤꯕꯅꯤ꯫ ꯑꯗꯨꯒ ꯑꯦꯛꯁꯇ꯭ꯔꯥ ꯇꯥꯏꯝꯗ ꯐ꯭ꯔꯦꯟꯁꯅ ꯑꯅꯤꯔꯛꯁꯨꯕ ꯑꯣꯏꯅ ꯐꯪꯈꯤꯕ ꯄꯦꯅꯥꯜꯇꯤ ꯑꯗꯨꯁꯨ ꯃꯍꯥꯛꯅ ꯀꯧꯔꯛꯄ ꯕꯣꯜ ꯑꯃꯗꯒꯤ ꯐꯪꯈꯤꯕꯅꯤ꯫ ꯑꯁꯨꯝꯅ ꯃꯦꯆ ꯑꯁꯤꯗ ꯐ꯭ꯔꯦꯟꯁꯀꯤ ꯒꯣꯜ ꯑꯍꯨꯝꯃꯛ ꯃꯍꯥꯛꯅ ꯆꯜꯂꯗꯨꯅ ꯐꯤꯐꯥ ꯋꯥꯔꯜ ꯀꯞꯀꯤ ꯐꯥꯏꯅꯦꯜ ꯃꯦꯆꯇ ꯍꯦꯇ꯭ꯔꯤꯛ ꯒꯣꯜ ꯆꯟꯕ ꯉꯝꯕ ꯁꯥꯟꯅꯔꯣꯏꯁꯤꯡꯒꯤ ꯌꯥꯝꯅ ꯂꯤꯛꯅ ꯂꯩꯔꯤꯕ ꯂꯤꯁ ꯑꯗꯨꯒꯤ ꯃꯅꯨꯡꯗ ꯃꯍꯥꯛꯁꯨ ꯌꯥꯎꯈꯤꯕꯅꯤ꯫ ꯑꯁꯤꯒꯨꯝꯂꯕ ꯃꯥꯂꯦꯝꯒꯤ ꯃꯤꯌꯥꯝꯕꯨ ꯃꯤꯠ ꯊꯛꯍꯟꯕ ꯉꯝꯕ ꯄꯔꯐꯣꯔꯃꯦꯟꯁ ꯀꯌꯥꯇꯅ ꯊꯟꯈꯤꯕ ꯍꯟꯗꯛꯀꯤ ꯀꯇꯥꯔ ꯋꯥꯔꯜ ꯀꯞꯀꯤ ꯁꯦꯃꯤꯐꯥꯏꯅꯦꯜ ꯃꯦꯆꯇꯒꯤ ꯍꯧꯔꯒ ꯃꯈꯥ ꯇꯥꯔꯛꯄ ꯃꯦꯆꯁꯤꯡ ꯀꯣꯅꯨꯡ ꯃꯃꯥꯡꯗ ꯂꯩꯕ ꯚꯥꯒ꯭ꯌꯆꯟꯗ꯭ꯔ ꯑꯣꯄꯟ ꯑꯦꯌꯔ ꯊꯤꯌꯦꯇꯔ ꯕꯣꯔꯗꯇ ꯑꯄꯥꯛꯄ ꯁ꯭ꯀ꯭ꯔꯤꯟꯗ ꯀꯥꯞꯄ ꯍꯧꯔꯛꯈꯤꯕꯅꯤ꯫ ꯍꯥꯏꯔꯤꯕ ꯈꯣꯡꯊꯥꯡ ꯑꯁꯤꯅ ꯐꯨꯠꯕꯣꯂꯔ ꯑꯃ ꯑꯣꯏꯅ ꯍꯧꯔꯛꯈꯤꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯆꯧꯕ ꯊꯧꯗꯥꯡ ꯂꯧꯔꯒ ꯄꯥꯏꯈꯠꯂꯛꯈꯤꯕꯅꯤ꯫ ꯐꯥꯏꯅꯦꯜ ꯃꯦꯆ ꯑꯁꯤꯗꯤ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯒꯤ ꯇꯣꯉꯥꯟ ꯇꯣꯉꯥꯟꯕ ꯃꯐꯝꯁꯤꯡꯗꯁꯨ ꯃꯅꯤꯄꯨꯔ ꯒꯚꯔꯟꯃꯦꯟꯠꯀꯤ ꯃꯤꯠꯌꯦꯡ ꯃꯈꯥꯗ ꯀꯥꯞꯈꯤꯕꯅꯤ꯫ ꯑꯁꯨꯝꯅ ꯃꯅꯤꯄꯨꯔꯗꯁꯨ ꯀꯇꯥꯔ ꯐꯤꯐꯥ ꯋꯥꯔꯜ ꯀꯞꯀꯤ ꯅꯨꯡꯉꯥꯏꯔꯕ ꯃꯍꯥꯎ ꯑꯗꯨ ꯆꯞ ꯆꯥꯅ ꯐꯪꯍꯟꯅꯅꯕ ꯒꯚꯔꯟꯃꯦꯟꯠꯀꯤ ꯃꯥꯏꯀꯩꯗꯒꯤꯁꯨ ꯑꯉꯝꯕ ꯊꯥꯛꯇ ꯍꯣꯠꯅꯈꯤ ꯍꯥꯏꯕ ꯌꯥꯏ꯫ ꯀꯇꯥꯔ ꯋꯥꯔꯜ ꯀꯞꯇ ꯀꯞꯀꯤ ꯃꯄꯨ ꯑꯣꯏꯒꯅꯤ ꯍꯥꯏꯕ ꯃꯪꯂꯥꯟ ꯑꯃꯗ ꯂꯥꯛꯅꯈꯤꯕ ꯄ꯭ꯂꯦꯌꯔ ꯑꯌꯥꯝꯕꯅ ꯅꯤꯡꯕ ꯀꯥꯏꯅ ꯍꯟꯅꯈ꯭ꯔꯕꯁꯨ, ꯑꯥꯔꯖꯦꯟꯇꯤꯅꯥꯒꯤ ꯂꯤꯑꯣꯅꯦꯜ ꯃꯦꯁꯤꯒꯤꯗꯤ ꯃꯥꯏ ꯄꯥꯛꯂꯕ ꯑꯃꯗꯤ ꯍꯔꯥꯎ ꯅꯨꯡꯉꯥꯏꯕꯅ ꯂꯣꯏꯁꯤꯟꯕ ꯀꯞ ꯑꯃ ꯍꯥꯏꯕꯗꯨ ꯑꯣꯏꯈ꯭ꯔꯦ꯫ ꯑꯩꯈꯣꯏꯅ ꯑꯐꯥꯎ ꯑꯐꯥꯎꯕ ꯂꯩꯕꯥꯛꯁꯤꯡ ꯄ꯭ꯂꯦꯌꯔꯁꯤꯡꯒꯤ ꯃꯇꯧꯃꯛ ꯇꯝꯕ ꯉꯝꯗ꯭ꯔꯕꯁꯨ, ꯖꯄꯥꯅꯤꯁꯁꯤꯡꯅ ꯍꯟꯗꯛꯀꯤ ꯋꯥꯔꯜ ꯀꯞ ꯑꯁꯤꯗ ꯎꯠꯈꯤꯕ ꯅꯦꯆꯔ ꯑꯗꯨꯃꯗꯤ ꯃꯇꯧ ꯇꯝꯕꯗ ꯀꯥꯟꯅꯕ ꯑꯃꯗꯤ ꯑꯣꯏꯒꯅꯤ ꯍꯥꯏꯅ ꯈꯜꯂꯤ꯫ ꯃꯈꯥ ꯇꯥꯔꯛꯄ ꯑꯇꯣꯞꯄ ꯄꯥꯎꯗ, ꯏꯕꯦꯇꯣꯝꯕꯤꯒꯤ ꯃꯤꯁꯤꯒꯤ ꯃꯇꯥꯡꯗ ꯁꯦꯝꯈꯤꯕ JACꯒ ꯆꯤꯐ ꯃꯤꯅꯤꯁꯇꯔꯒ ꯎꯅꯗꯨꯅ ꯋꯥꯔꯤ ꯁꯥꯟꯅꯈ꯭ꯔꯦ꯫ ꯃꯤꯍꯥꯠꯄ ꯕꯣꯕꯤ ꯃꯇꯝ ꯆꯨꯞꯄꯒꯤ ꯑꯣꯏꯅ ꯂꯩꯀꯥꯏꯗꯒꯤ ꯇꯥꯟꯊꯣꯛꯄꯒꯤ ꯋꯥꯔꯦꯞ ꯂꯧꯔꯦ JAC꯫ ꯐꯤꯐꯥ ꯋꯥꯔꯜ ꯀꯞꯀꯤ ꯍꯧꯈꯤꯕ ꯗꯤꯁꯦꯝꯕꯔ 18ꯒꯤ ꯅꯨꯃꯤꯗꯥꯡꯗ ꯁꯥꯟꯅꯈꯤꯕ ꯐꯥꯏꯅꯦꯜ ꯃꯦꯆꯇ ꯑꯥꯔꯖꯦꯟꯇꯤꯅꯥꯅ ꯃꯥꯏ ꯄꯥꯛꯄꯒꯤ ꯍꯔꯥꯎꯕ ꯐꯣꯡꯗꯣꯛꯇꯨꯅ ꯀꯥꯞꯊꯣꯔꯛꯄ ꯅꯣꯡꯃꯩ ꯃꯔꯨꯅ ꯄꯥꯟꯕꯗꯒꯤ ꯂꯩꯈꯤꯗ꯭ꯔꯕꯤ ꯁꯤꯡꯖꯃꯩ ꯋꯥꯡꯃ ꯚꯒꯕꯇꯤ ꯂꯩꯀꯥꯏꯗꯒꯤ ꯁꯂꯥꯝ ꯅꯤꯉꯣꯜ ꯂꯥꯏꯁ꯭ꯔꯝ ꯑꯣꯡꯕꯤ ꯏꯕꯦꯇꯣꯝꯕꯤ ꯃꯤꯁꯤꯒ ꯃꯔꯤ ꯂꯩꯅꯅ ꯁꯦꯝꯈꯤꯕ Joint Action Committee Against the Prudent Killing of Laishram Ongbi Salam Ibetombi Deviꯒꯤ ꯃꯤꯍꯨꯠꯁꯤꯡꯒ ꯉꯁꯤ ꯆꯤꯐ ꯃꯤꯅꯤꯁꯇꯔ ꯑꯦꯟ ꯕꯤꯔꯦꯟꯅ ꯎꯅꯗꯨꯅ ꯋꯥꯔꯤ ꯁꯥꯟꯅꯈ꯭ꯔꯦ꯫ ꯆꯤꯐ ꯃꯤꯅꯤꯁꯇꯔꯒꯤ ꯑꯣꯐꯤꯁꯇ ꯎꯅꯈꯤꯕ ꯑꯗꯨꯗ JACꯒꯤ ꯃꯥꯏꯀꯩꯗꯒꯤ CMꯗ ꯃꯦꯃꯣꯔꯦꯟꯗꯝ ꯑꯃꯁꯨ ꯄꯤꯁꯤꯟꯈꯤ꯫ ꯆꯤꯐ ꯃꯤꯅꯤꯁꯇꯔꯒꯤ ꯃꯥꯏꯀꯩꯗꯒꯤ ꯐꯣꯡꯗꯣꯛꯈꯤꯕꯗꯤ ꯊꯧꯗꯣꯛ ꯑꯗꯨ ꯌꯥꯝꯅ ꯂꯥꯏꯕꯛ ꯊꯤꯕ ꯑꯃꯅꯤ, ꯂꯩꯈꯤꯗ꯭ꯔꯕꯤꯒꯤ ꯏꯃꯨꯡ ꯃꯅꯨꯡ ꯑꯃꯗꯤ ꯁꯥꯒꯩ ꯅꯥꯇꯩ ꯌꯥꯎꯅ ꯃꯤꯌꯥꯝꯅ ꯊꯦꯡꯅꯔꯤꯕ ꯑꯋꯥꯕꯗ ꯑꯩꯍꯥꯛꯁꯨ ꯁꯔꯨꯛ ꯌꯥꯖꯔꯤ꯫ ꯊꯧꯗꯣꯛ ꯑꯗꯨꯒꯤ ꯑꯆꯨꯝꯕ ꯂꯪꯂꯥ ꯂꯪꯖꯤꯟ ꯊꯤꯗꯣꯛꯅꯅꯕ ꯃꯔꯤ ꯂꯩꯅꯕ ꯄꯨꯂꯤꯁ ꯁ꯭ꯇꯦꯁꯟꯅ ꯀꯦꯁ ꯑꯃ ꯂꯧꯈꯠꯂꯦ꯫ ꯊꯤꯖꯤꯟꯕꯒꯤ ꯊꯕꯛꯁꯨ ꯆꯠꯊꯔꯤ꯫ ꯆꯤꯡꯅꯕ ꯃꯤꯑꯣꯏ ꯑꯃꯁꯨ ꯄꯨꯂꯤꯁꯅ ꯐꯥꯔꯦ꯫ ꯂꯩꯉꯥꯛꯀꯤ ꯃꯥꯏꯀꯩꯗꯒꯤ ꯂꯧꯈꯠꯐꯝ ꯊꯣꯛꯄ ꯑꯦꯛꯁꯟ ꯁꯨꯡꯁꯣꯏ ꯁꯣꯏꯗꯅ ꯑꯊꯨꯕ ꯃꯇꯝꯒꯤ ꯃꯅꯨꯡꯗ ꯂꯧꯈꯠꯀꯅꯤ꯫ ꯂꯩꯈꯤꯗ꯭ꯔꯕꯤꯒꯤ ꯏꯃꯨꯡ ꯃꯅꯨꯡꯗ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯅ ꯐꯣꯡꯗꯣꯛꯈꯤ꯫ ꯏꯕꯦꯇꯣꯝꯕꯤ ꯃꯤꯁꯤꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟ ꯎꯅꯔꯨꯔꯕ ꯃꯇꯨꯡꯗ JACꯒꯤ ꯑꯣꯏꯕ ꯃꯤꯐꯝ ꯑꯃ ꯄꯥꯡꯊꯣꯛꯇꯨꯅ ꯋꯥꯔꯦꯞ ꯑꯍꯨꯝ ꯌꯦꯠꯅꯕ ꯂꯩꯇꯅ ꯂꯧꯔꯦ ꯍꯥꯏꯅ JACꯒꯤ ꯀꯟꯚꯦꯅꯔ SH ꯁꯤꯀꯟꯗꯔ ꯁꯔꯃ ꯑꯃꯗꯤ ꯀꯣ ꯀꯟꯚꯦꯅꯔ KH ꯑꯣꯡꯕꯤ ꯄ꯭ꯔꯦꯃꯤꯂꯥꯅ ꯁꯍꯤ ꯇꯧꯕ JACꯅ ꯏꯕꯦꯇꯣꯝꯕꯤ ꯃꯤꯁꯤꯒꯤ ꯃꯇꯥꯡꯗ ꯂꯧꯈꯤꯕ ꯋꯥꯔꯦꯞꯁꯤꯡ ꯑꯗꯨꯁꯨ ꯄ꯭ꯔꯦꯁꯇ ꯊꯥꯗꯣꯔꯛꯂꯦ꯫ ꯁꯦꯐꯣꯒꯤ ꯑꯊꯤꯡꯕꯅ ꯃꯔꯝ ꯑꯣꯏꯗꯨꯅ ꯗꯤꯃꯥꯄꯨꯔꯗ ꯄꯟꯗꯨꯅ ꯂꯩꯕ ꯃꯅꯤꯄꯨꯔꯒꯤ ꯃꯥꯎ ꯃꯆꯥ 60 ꯉꯁꯤ ꯑꯦꯌꯥꯔꯂꯤꯐ ꯇꯧꯗꯨꯅ ꯏꯝꯐꯥꯜꯗ ꯄꯨꯔꯛꯈ꯭ꯔꯦ꯫ ꯁꯦꯐꯣꯅ ꯃꯅꯤꯄꯨꯔꯒꯤ ꯃꯥꯎ ꯃꯤꯌꯥꯝꯕꯨ ꯅꯥꯒꯥꯂꯦꯟꯒꯤ ꯑꯪꯒꯥꯃꯤꯅ ꯈꯨꯟꯗꯥꯕ ꯃꯐꯝꯁꯤꯡꯗ ꯆꯪꯂꯛꯄ ꯌꯥꯔꯣꯏ ꯍꯥꯏꯕ ꯑꯊꯤꯡꯕ ꯊꯝꯈ꯭ꯔꯕ ꯃꯇꯨꯡ, ꯉꯁꯤ ꯅꯥꯒꯥꯂꯦꯟꯒꯤ ꯗꯤꯃꯥꯄꯨꯔꯗ ꯄꯟꯗꯨꯅ ꯂꯩꯔꯤꯕ ꯃꯥꯎ ꯃꯤꯌꯥꯝ ꯃꯅꯤꯄꯨꯔ ꯂꯩꯉꯥꯛꯅ ꯑꯦꯌꯥꯔꯂꯤꯐ ꯇꯧꯗꯨꯅ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇ ꯑꯁꯣꯏ ꯑꯉꯥꯝ ꯌꯥꯎꯗꯅ ꯊꯨꯡꯂꯈ꯭ꯔꯦ꯫ ꯉꯁꯤ ꯏꯝꯐꯥꯜ ꯌꯧꯔꯛꯈ꯭ꯔꯕ ꯃꯥꯎꯒꯤ ꯃꯤꯌꯥꯝ ꯑꯗꯨ ꯄꯨꯟꯅ ꯃꯤꯑꯣꯏ 60 ꯔꯣꯝꯅꯤ꯫ ꯃꯈꯣꯏꯁꯤꯡ ꯑꯗꯨ ꯑꯌꯥꯝꯕ ꯃꯍꯩꯔꯣꯏ ꯑꯃꯗꯤ ꯊꯕꯛ ꯏꯪꯈꯥꯡ ꯇꯧꯗꯨꯅ ꯂꯩꯕꯥꯛ ꯑꯁꯤꯒꯤ ꯅꯣꯔꯊ ꯏꯁ ꯔꯤꯖꯟ ꯌꯥꯎꯅ ꯑꯇꯩ ꯁ꯭ꯇꯦꯠꯁꯤꯡꯗꯒꯤ ꯈ꯭ꯔꯤꯁꯃꯥꯁ ꯀꯨꯝꯍꯩꯒ ꯃꯔꯤ ꯂꯩꯅꯅ ꯃꯌꯨꯝ ꯃꯌꯨꯝꯗ ꯂꯦꯟ ꯔꯨꯠꯇ ꯊꯣꯛꯅꯔꯛꯈꯤꯕ ꯉꯥꯛꯇꯅꯤ꯫ ꯂꯥꯏꯕꯛ ꯊꯤꯕꯗꯤ ꯅꯥꯒꯥꯂꯦꯟꯒꯤ ꯁꯥꯎꯗꯔꯟ ꯑꯪꯒꯥꯃꯤ ꯄꯤꯄꯜꯁ ꯑꯣꯔꯒꯅꯥꯏꯖꯦꯁꯟ ꯁꯦꯐꯣꯗ ꯃꯈꯣꯏꯒꯤ ꯑꯦꯔꯤꯌꯥꯗ ꯃꯥꯎ ꯃꯤꯌꯥꯝ ꯆꯠꯊꯣꯛ ꯆꯠꯁꯤꯟ ꯇꯧꯕꯗ ꯑꯊꯤꯡꯕ ꯊꯝꯖꯤꯟꯈꯤꯕꯗꯒꯤ ꯂꯝꯕꯤꯗ ꯊꯣꯔꯛꯄꯗ ꯈꯨꯗꯣꯡꯆꯥꯗꯕ ꯀꯌꯥꯃꯔꯨꯝ ꯂꯩꯕꯅ ꯗꯤꯃꯥꯄꯨꯔꯗ ꯄꯟꯗꯨꯅ ꯂꯩꯔꯛꯈꯤꯕꯅꯤ꯫ ꯂꯨꯄꯥ ꯂꯥꯈ 54 ꯍꯦꯟꯕꯒꯤ ꯁꯅꯥꯒ ꯀꯣꯟꯅꯅ ꯑꯁꯥꯝ ꯔꯥꯏꯐꯜꯁꯅ ꯅꯨꯄꯤ ꯑꯅꯤ ꯐꯥꯔꯦ꯫ ꯉꯁꯤ ꯑꯌꯨꯛ ꯄꯨꯡ 9:30ꯔꯣꯝ ꯇꯥꯕ ꯃꯇꯝꯗ ꯏꯝꯐꯥꯜ ꯃꯣꯔꯦ ꯂꯝꯕꯤꯒꯤ ꯈꯨꯗꯦꯡꯊꯥꯕꯤꯗ ꯂꯩꯕ 20ꯁꯨꯕ ꯑꯁꯥꯝ ꯔꯥꯏꯐꯜꯁꯀꯤ ꯆꯦꯛ ꯄꯣꯁꯇ ꯃꯣꯔꯦꯗꯒꯤ ꯏꯝꯐꯥꯜ ꯇꯝꯅ ꯊꯣꯛꯂꯛꯄ ꯅꯨꯄꯤ ꯑꯅꯤꯗꯒꯤ ꯁꯅꯥ ꯈꯥꯡꯍꯦꯟ ꯕꯤꯁꯀꯨꯠ ꯇꯔꯨꯛ ꯌꯥꯎꯔꯝꯕꯗꯒꯤ ꯐꯥꯔꯦ ꯍꯥꯏꯅ ꯑꯁꯥꯝ ꯔꯥꯏꯐꯜꯁꯇꯒꯤ ꯐꯪꯕ ꯄꯥꯎ ꯑꯃꯅ ꯍꯥꯏꯔꯤ꯫ ꯐꯥꯔꯕ ꯁꯅꯥ ꯈꯥꯡꯌꯦꯟꯁꯤꯡ ꯑꯗꯨ ꯅꯨꯄꯤꯁꯤꯡ ꯑꯗꯨꯒꯤ ꯍꯦꯟꯕꯦꯒꯇ ꯌꯥꯎꯔꯝꯕꯅꯤ ꯍꯥꯏꯔꯤ꯫ ꯐꯥꯔꯕ ꯅꯨꯄꯤ ꯑꯅꯤ ꯑꯗꯨꯗꯤ ꯃꯣꯔꯦ ꯈꯨꯅꯧ ꯂꯩꯀꯥꯏ ꯋꯥꯔꯗ ꯅꯝꯕꯔ 9ꯗꯒꯤ ꯅꯤꯡꯊꯧꯖꯝ ꯁꯥꯟꯇꯤ ꯗꯦꯕꯤ ꯃꯄꯨꯔꯣꯏꯕ ꯑꯦꯟ ꯊꯣꯏꯕ ꯑꯃꯗꯤ ꯃꯣꯔꯦ ꯇꯨꯔꯦꯜ ꯋꯥꯡꯃ ꯂꯩꯀꯥꯏ ꯋꯥꯔꯗ ꯅꯝꯕꯔ 7ꯗꯒꯤ ꯌꯨꯝꯅꯥꯝ ꯁꯥꯟꯇꯤ ꯃꯄꯨꯔꯣꯏꯕ ꯂꯩꯈꯤꯗ꯭ꯔꯕ ꯋꯥꯏ ꯏꯕꯣꯕꯤ ꯀꯧꯏ ꯍꯥꯏꯔꯤ꯫ ꯃꯈꯣꯏ ꯑꯅꯤꯗꯒꯤ ꯐꯥꯒꯠꯈꯤꯕ ꯁꯅꯥꯁꯤꯡ ꯑꯗꯨ ꯄꯨꯟꯅ ꯒ꯭ꯔꯥꯝ 997ꯅꯤ꯫ ꯂꯣꯏꯅꯅ ꯃꯥꯂꯦꯝꯒꯤ ꯀꯩꯊꯦꯜꯗ ꯆꯥꯎꯔꯥꯛꯅ ꯂꯨꯄꯥ 54,11,616 ꯔꯣꯝꯒꯤ ꯃꯃꯜ ꯑꯣꯏꯒꯅꯤ ꯍꯥꯏꯔꯤ꯫ ꯐꯥꯔꯕ ꯅꯨꯄꯤ ꯑꯅꯤ ꯑꯗꯨ ꯃꯈꯣꯏꯗꯒꯤ ꯐꯪꯂꯤꯕ ꯁꯅꯥꯁꯤꯡ ꯑꯗꯨꯒ ꯀꯣꯟꯅꯅ ꯃꯣꯔꯦ ꯀꯁꯇꯝ ꯄ꯭ꯔꯤꯚꯦꯟꯇꯤꯚ ꯐꯣꯔꯁꯇ ꯈꯨꯠꯁꯤꯟꯅꯈ꯭ꯔꯦ ꯍꯥꯏꯅ ꯑꯁꯥꯝ ꯔꯥꯏꯐꯜꯁꯇꯒꯤ ꯐꯪꯕ ꯄꯥꯎ ꯑꯁꯤꯅ ꯍꯥꯏꯔꯤ꯫ ꯏꯖꯔꯦꯜꯒꯤ ꯁ꯭ꯇꯦꯠ ꯑꯃ ꯃꯅꯤꯄꯨꯔꯗ ꯇꯥꯟꯐꯝ ꯊꯣꯛꯇꯦ, ꯃꯤꯇꯣꯞꯅꯤꯅ ꯌꯦꯜꯍꯧꯃꯤꯒꯤ ꯄꯨꯋꯥꯔꯤ ꯈꯪꯂꯣꯏ, ꯐꯦꯗꯔꯦꯁꯟ ꯑꯣꯐ ꯍꯥꯎꯃꯤ꯫ ꯀꯨꯀꯤ ꯁ꯭ꯇꯦꯠ ꯗꯤꯃꯥꯟ ꯀꯃꯤꯇꯤꯅ ꯁꯦꯟꯇ꯭ꯔꯦꯜ ꯒꯚꯔꯟꯃꯦꯟꯠꯗ ꯑꯣꯏꯗꯕ ꯋꯥꯐꯝ ꯀꯌꯥ ꯗꯤꯜꯂꯤꯒꯤ ꯖꯟꯇ꯭ꯔ ꯃꯟꯇ꯭ꯔꯗ ꯋꯥꯀꯠ ꯃꯤꯐꯝ ꯐꯝꯗꯨꯅ ꯑꯔꯥꯟꯕ ꯋꯥꯐꯝ ꯊꯝꯂꯤꯕ ꯑꯗꯨ ꯀꯔꯤꯁꯨ ꯀꯥꯟꯅꯕ ꯐꯪꯂꯣꯏ꯫ ꯃꯁꯥꯅ ꯃꯁꯥꯕꯨ ꯏꯖꯔꯦꯜꯒꯤ ꯂꯣꯁ ꯇ꯭ꯔꯥꯏꯕꯅꯤ ꯍꯥꯏꯖꯗꯨꯅ ꯏꯖꯔꯦꯜꯗ ꯈꯨꯟꯗꯥꯕ ꯍꯧꯈ꯭ꯔꯕꯁꯨ ꯏꯟꯗꯤꯌꯥ ꯒꯚꯔꯟꯃꯦꯟꯠꯅ ꯆꯞ ꯆꯥꯅ ꯈꯪꯏ꯫ ꯏꯪ 1830ꯗꯒꯤ ꯉꯁꯤ ꯐꯥꯎꯕ ꯂꯦꯞꯇꯅ ꯆꯪꯂꯛꯈꯤꯕ ꯀꯨꯀꯤꯅ ꯏꯟꯗꯤꯖꯤꯅꯁ ꯑꯣꯏꯕ ꯌꯥꯔꯣꯏ ꯍꯥꯏꯕꯁꯤ ꯀꯨꯀꯤꯁꯤꯡꯅ ꯈꯪꯒꯗꯕꯅꯤ꯫ ꯏꯟꯗꯤꯖꯤꯅꯁꯀꯤ ꯋꯥꯍꯟꯊꯣꯛ ꯈꯪꯗꯕ ꯍꯥꯏꯕꯁꯤ ꯃꯤꯇꯣꯞꯅꯤꯅ ꯏꯀꯥꯏꯕ ꯈꯪꯂꯣꯏ ꯍꯥꯏꯅ ꯐꯦꯗꯔꯦꯁꯟ ꯑꯣꯐ ꯍꯥꯎꯃꯤꯒꯤ ꯁꯦꯀ꯭ꯔꯦꯇꯔꯤ ꯖꯦꯅꯔꯦꯜ ꯖꯥꯖꯤꯡ VCCꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ ꯀꯟꯀꯣꯔꯗꯦꯠ ꯑꯦꯡꯒ꯭ꯂꯣ ꯀꯨꯀꯤ ꯋꯥꯔꯅꯤ ꯍꯥꯏꯕꯁꯤ ꯁꯦꯟꯇ꯭ꯔꯦꯜ ꯒꯚꯔꯟꯃꯦꯟꯠꯅ ꯂꯣꯏꯅ ꯈꯪꯏ, ꯍꯤꯁꯇꯣꯔꯤꯅ ꯔꯦꯀꯣꯔꯗꯅꯤ꯫ ꯑꯗꯨꯃꯛꯅ ꯑꯔꯥꯟꯕ ꯄꯨꯋꯥꯔꯤ ꯁꯥꯒꯠꯂꯤꯕꯁꯤꯡ ꯑꯗꯨꯒꯤ ꯃꯥꯌꯣꯛꯇ ꯂꯣꯟꯅ ꯌꯥꯗꯅ ꯁꯦꯟꯇꯤꯅꯔꯤ ꯒꯦꯠ ꯑꯃꯗꯤ ꯄꯤꯂꯔꯁꯤꯡ ꯒꯚꯔꯟꯃꯦꯟꯠꯇ ꯂꯧꯊꯣꯛꯅꯅꯕ ꯐꯦꯗꯔꯦꯁꯟ ꯑꯣꯐ ꯍꯥꯎꯃꯤꯅ ꯊꯝꯕꯅꯤ, ꯃꯗꯨꯗ ꯁꯥꯎꯐꯝ ꯊꯣꯛꯇꯦ꯫ ꯃꯅꯤꯄꯨꯔ ꯒꯚꯔꯟꯃꯦꯟꯠꯅ ꯔꯤꯖꯥꯔꯚ ꯐꯣꯔꯦꯁꯠ ꯑꯃꯗꯤ ꯋꯥꯏꯜꯗ ꯂꯥꯏꯐ ꯁꯦꯡꯆꯨꯔꯤ ꯑꯦꯔꯤꯌꯥꯗ ꯈꯨꯟꯗꯥꯁꯤꯟꯕꯁꯤꯡ ꯇꯛꯊꯣꯛꯄꯗ ꯀꯨꯀꯤꯁꯤꯡꯅ ꯏꯟꯗꯤꯌꯥ ꯒꯚꯔꯟꯃꯦꯟꯠꯇ ꯋꯥꯀꯠꯄꯗ ꯀꯥꯟꯅꯕ ꯐꯪꯂꯣꯏ꯫ ꯒꯚꯔꯟꯃꯦꯟꯠꯅ ꯄꯣꯄꯤ ꯊꯥꯕꯗ ꯑꯊꯤꯡꯕ ꯄꯤꯕꯗꯒꯤ ꯐ꯭ꯔꯤ ꯑꯣꯏꯅ ꯄꯣꯄꯤ ꯊꯥꯕ ꯌꯥꯅꯕ ꯁ꯭ꯇꯦꯠ ꯑꯃ ꯗꯤꯃꯥꯟ ꯇꯧꯔꯛꯄꯅꯤ ꯍꯥꯏꯕꯁꯤ ꯏꯟꯗꯤꯌꯟ ꯒꯚꯔꯟꯃꯦꯟꯠꯅ ꯈꯪꯏ꯫ ꯅꯝꯕꯔ 4 ꯑꯣꯄꯤꯌꯝ WY tablet business ꯇꯧꯔꯤꯕꯁꯤ ꯆꯥꯗ 99.9ꯗꯤ ꯀꯨꯀꯤꯁꯤꯡꯅꯤ꯫ ꯕꯤꯖꯤꯅꯦꯁ ꯑꯁꯤ ꯃꯄꯨꯡ ꯐꯥꯅ ꯆꯠꯊꯕ ꯌꯥꯅꯅꯕ ꯀꯨꯀꯤ ꯁ꯭ꯇꯦꯠ ꯗꯤꯃꯥꯟ ꯇꯧꯔꯛꯄꯅꯤ ꯍꯥꯏꯕꯁꯤꯁꯨ ꯏꯟꯗꯤꯌꯟ ꯒꯚꯔꯟꯃꯦꯟꯠꯇ ꯅꯠꯇꯅ ꯃꯥꯂꯦꯝꯒꯤ ꯃꯤꯌꯥꯝ ꯄꯨꯝꯅꯃꯛꯅ ꯈꯪꯏ꯫ ꯌꯦꯛ ꯁꯂꯥꯏ ꯂꯩꯕ ꯂꯝꯗꯝ ꯑꯁꯤꯒꯤ ꯌꯦꯜꯍꯧꯃꯤꯁꯤꯡꯅ ꯁꯒꯣꯜ ꯑꯗꯨꯅ ꯍꯧꯔꯛꯐꯝ ꯑꯣꯏꯔꯤꯕ ꯀꯥꯎꯕ꯭ꯔꯨ, ꯊꯥꯡꯖꯤꯡ ꯑꯃꯗꯤ ꯀꯥꯎꯅꯨꯕ ꯃꯅꯤꯄꯨꯔ ꯒꯚꯔꯟꯃꯦꯟꯠꯅ Manipur Ancient and Historical Monument and Archaeological Status and Remains Act 1976ꯀꯤ ꯃꯈꯥꯗ ꯄ꯭ꯔꯤꯖꯥꯔꯚ ꯇꯧꯅꯅꯕ ꯂꯥꯎꯊꯣꯛꯄꯗ ꯀꯨꯀꯤꯁꯤꯡꯅ ꯁꯥꯎꯐꯝ ꯊꯣꯛꯇꯦ꯫ ꯂꯝꯗꯝ ꯑꯁꯤꯗ ꯁꯩꯗꯥꯡꯕꯁꯤꯡꯅ ꯅꯨꯡꯁꯤ ꯆꯥꯟꯅꯅ ꯂꯩꯃꯤꯟꯅꯕ ꯄꯥꯝꯂꯕꯗꯤ ꯂꯝꯗꯝ ꯑꯁꯤꯒꯤ ꯄꯨꯋꯥꯔꯤꯁꯨ ꯏꯀꯥꯏ ꯈꯨꯝꯅꯒꯗꯕꯅꯤ꯫ ꯆꯍꯤ ꯂꯤꯁꯤꯡ ꯀꯌꯥꯒꯤ ꯅꯤꯡꯇꯝꯕꯒꯤ ꯄꯨꯋꯥꯔꯤꯒ ꯁꯥꯒꯣꯟꯅꯔꯛꯂꯕ ꯏꯔꯩꯕꯥꯛ ꯏꯔꯝꯗꯝꯅꯤ꯫ ꯂꯝꯗꯝ ꯑꯁꯤꯕꯨ ꯀꯟꯅꯅꯕ ꯏꯄꯥ ꯏꯄꯨ ꯀꯌꯥꯒꯤ ꯏ ꯀꯠꯈ꯭ꯔꯕꯅꯤ꯫ ꯃꯁꯤꯕꯨ ꯃꯔꯛꯇ ꯍꯥꯏꯖꯤꯜꯂꯛꯄ ꯀꯨꯀꯤꯁꯤꯡꯅ ꯃꯆꯦꯠ ꯃꯆꯦꯠ ꯊꯨꯒꯥꯏꯅꯅꯕ ꯍꯣꯠꯅꯔꯛꯄ ꯍꯥꯏꯕꯁꯤ ꯃꯁꯥꯒꯤ ꯃꯃꯥꯏꯗ ꯁꯤꯡꯖꯪꯅ ꯌꯥꯟꯁꯤꯟꯖꯕꯅꯤ ꯍꯥꯏꯕꯁꯤ ꯀꯥꯎꯔꯣꯏꯗꯕꯅꯤ꯫ ꯐꯦꯗꯔꯦꯁꯟ ꯑꯣꯐ ꯑꯥꯔꯃꯤꯅ ꯂꯝꯗꯝ ꯑꯁꯤꯗ ꯂꯩꯃꯤꯟꯅꯔꯤꯕ ꯐꯨꯔꯨꯞ ꯈꯨꯗꯤꯡꯃꯛ ꯅꯨꯡꯁꯤ ꯆꯥꯟꯅꯅ ꯂꯩꯃꯤꯟꯅꯕ ꯄꯥꯝꯃꯤ꯫ ꯑꯗꯨꯕꯨ ꯑꯄꯨꯟꯕꯒꯤ ꯁꯛꯇꯝ ꯊꯨꯒꯥꯏꯅꯅꯕ ꯍꯣꯠꯅꯔꯛꯄꯁꯤꯡꯒꯤ ꯃꯥꯌꯣꯛꯇ ꯃꯇꯝ ꯈꯨꯗꯤꯡꯃꯛꯇ ꯂꯩꯒꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫